ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯗ ꯐꯤ ꯁꯥꯕꯅ ꯁꯤꯟꯐꯝ ꯑꯣꯏꯕ ꯈꯨꯜ ꯑꯃ ꯂꯩꯔꯝꯃꯤ꯫ ꯈꯨꯜ ꯑꯁꯤꯒꯤ ꯂꯩꯁꯥꯕꯤꯁꯤꯡ ꯅꯣꯡꯃ ꯅꯣꯡꯃꯒꯤ ꯂꯩꯁꯥꯕꯤ ꯂꯩꯕ ꯏꯃꯨꯡꯗ ꯆꯥꯛ ꯈꯥꯡꯗꯨꯅ, ꯇꯔꯦꯡ ꯆꯥꯛꯇꯨꯅ ꯐꯤ ꯁꯥꯕ ꯑꯃꯗꯤ ꯂꯪ ꯅꯥꯏꯕꯁꯤ ꯈꯨꯜ ꯑꯁꯤꯒꯤ ꯆꯠꯅꯕꯤꯅꯤ꯫ ꯈꯨꯜ ꯑꯗꯨꯒꯤ ꯂꯩꯁꯥꯕꯤ ꯄꯨꯝꯕ ꯃꯁꯛ ꯃꯇꯧ ꯑꯗꯨꯛꯀꯤ ꯃꯇꯤꯛ ꯅꯤꯡꯊꯤꯖꯔꯝꯃꯤ꯫ ꯈꯨꯜꯒꯤ ꯂꯩꯁꯥꯕꯤꯁꯤꯡ ꯑꯗꯨ ꯃꯈꯣꯏꯒꯤ ꯃꯇꯥ ꯊꯥꯗꯣꯏ ꯍꯣꯏꯗ ꯆꯥꯛ ꯈꯥꯡꯕ ꯂꯥꯛꯂꯝꯃꯤ꯫ ꯊꯥꯗꯣꯏ ꯃꯃꯥꯡ ꯁꯪꯒꯣꯏ ꯑꯆꯧꯕꯗꯨꯗ ꯇꯔꯦꯡ ꯆꯥꯛꯇꯨꯅ ꯂꯩꯔꯝꯃꯤ꯫ ꯃꯗꯨ ꯎꯕꯗ ꯂꯩꯁꯥꯕꯤꯁꯤꯡ ꯑꯗꯨꯅ ꯂꯛꯅꯗꯨꯅ ꯍꯥꯏꯔꯛꯏ, "ꯀꯔꯤꯅꯣ ꯏꯇꯥ ꯊꯥꯗꯣꯏ, ꯉꯁꯤ ꯀꯣꯔꯧꯅꯣꯡꯁꯤꯗꯤ ꯑꯁꯨꯛ ꯊꯕꯛ ꯐꯔꯝꯃꯤꯁꯤꯕꯣ?" ꯑꯃꯅ ꯑꯃꯨꯛ ꯂꯛꯅꯔꯛꯏ, "ꯑꯗꯨꯅꯦ ꯍꯥꯏꯔꯤꯁꯤ ꯏꯇꯥ, ꯑꯩꯈꯣꯏ ꯃꯌꯥꯝ ꯂꯥꯛꯂꯒ ꯆꯥꯛꯀꯗꯕ ꯇꯔꯦꯡꯁꯦ ꯃꯊꯟꯇ ꯍꯦꯛꯇ ꯆꯥꯛꯄ ꯍꯧꯗꯨꯅ ꯂꯩꯔꯝꯃꯦꯃꯤ꯫" ꯑꯃꯅ ꯑꯃꯨꯛ ꯍꯥꯏꯔꯛꯏ, "ꯏꯇꯥ ꯊꯥꯗꯣꯏ, ꯆꯥꯛꯁꯪꯗ ꯆꯥꯛ ꯊꯣꯡꯕ ꯍꯧꯒꯠꯂꯝꯈꯤꯗꯦ ꯍꯥꯏꯗꯤ꯫ ꯏꯇꯥꯅ ꯊꯕꯛ ꯑꯣꯟꯊꯣꯛꯅ ꯐꯗꯨ ꯂꯩꯔꯝꯕꯁꯤꯗꯤ, ꯃꯍꯥꯏꯗ ꯑꯩꯗꯤ ꯇꯜꯂꯦ, ꯏꯀꯥꯏꯖꯕꯅ꯫" ꯑꯃꯅ ꯑꯃꯨꯛ ꯍꯥꯏꯔꯛꯏ, "ꯍꯣꯔꯦꯟ ꯇꯔꯥ ꯆꯥꯛꯀꯗꯣ ꯍꯨꯛꯄ ꯉꯝꯗꯧ ꯃꯥꯟꯁꯤꯜꯂꯛꯇ꯭ꯔꯦꯗ ꯏꯇꯥ, ꯏꯇꯥ ꯊꯥꯗꯣꯏꯒꯤ ꯃꯇꯧꯁꯤꯗꯤ꯫" ꯑꯃꯅ ꯑꯃꯨꯛ, "ꯑꯩꯈꯣꯏ ꯃꯌꯥꯝꯒꯤꯗ ꯏꯇꯥꯅ ꯂꯥꯛꯄ ꯃꯇꯝꯗꯁꯨ ꯏꯇꯥꯅꯗ ꯑꯗꯨꯝ ꯍꯥꯜꯂꯤ꯫ ꯏꯇꯥꯒꯤꯗ ꯑꯩꯈꯣꯏꯅ ꯂꯥꯛꯄ ꯀꯥꯟꯗꯁꯨ ꯏꯇꯥꯅꯗ ꯍꯥꯜꯂꯤ꯫ ꯑꯩꯈꯣꯏ ꯃꯌꯥꯝꯁꯦ ꯏꯀꯥꯏꯕ ꯈꯪꯗ꯭ꯔꯕ ꯍꯥꯏꯗꯨꯅꯤ꯫ ꯀꯔꯤ ꯍꯥꯏꯒꯦ ꯏꯇꯥ ꯃꯌꯥꯝ?" ꯊꯥꯗꯣꯏ ꯏꯇꯞ ꯇꯞꯅ ꯍꯥꯏꯔꯛꯂꯝꯃꯤ, "ꯏꯇꯥ ꯃꯌꯥꯝ ꯂꯥꯛꯄ ꯉꯥꯏꯕ ꯑꯣꯏꯅ ꯇꯩꯔꯦꯡꯁꯦ ꯆꯥꯛꯄꯒꯁꯦ ꯍꯧꯒꯠꯂꯝꯃꯅꯤ ꯏꯇꯥꯁꯤꯡ꯫" "ꯈꯪꯉꯤꯗ, ꯈꯪꯉꯤꯗ, ꯑꯩꯈꯣꯏꯁꯨ ꯏꯇꯥ ꯅꯨꯡꯁꯤꯗꯨꯅ ꯑꯗꯨꯛ ꯂꯛꯅꯖꯕꯅꯤ ꯏꯇꯥꯗ꯫ ꯑꯗꯨꯅꯤ, ꯑꯩꯈꯣꯏ ꯃꯌꯥꯝ ꯆꯥꯛꯁꯪꯗ ꯆꯪꯗꯨꯅ ꯃꯊꯦꯜ ꯂꯨꯀꯣꯏꯁꯤꯡꯁꯦ ꯂꯥꯡꯉꯨꯔꯁꯤꯔ ꯏꯇꯥ?" "ꯍꯣꯏ ꯏꯇꯥ, ꯂꯥꯡꯉꯨꯔꯁꯤ꯫" ꯑꯁꯤ ꯍꯥꯏꯗꯨꯅ ꯂꯩꯁꯥꯕꯤ ꯃꯌꯥꯝꯗꯨ ꯊꯥꯗꯣꯏꯒꯤ ꯆꯥꯛꯁꯪꯗ ꯆꯪꯗꯨꯅ ꯃꯌꯥꯝ ꯄꯨꯟꯅ ꯍꯔꯥꯎ ꯍꯔꯥꯎ ꯃꯇꯦꯡ ꯄꯥꯡꯁꯤꯟꯅꯗꯨꯅ ꯑꯍꯥꯎꯕ ꯃꯊꯦꯜ ꯂꯨꯀꯣꯏꯁꯤꯡ ꯊꯣꯡ ꯊꯥꯛꯅꯔꯤ꯫ ꯈꯨꯜ ꯑꯗꯨꯒꯤ ꯂꯩꯁꯥꯕꯤ ꯃꯌꯥꯝꯒꯤ ꯃꯔꯛꯇꯒꯤ ꯊꯥꯗꯣꯏꯅ ꯃꯁꯛ ꯐꯖꯕ ꯍꯦꯟꯕꯗ ꯅꯠꯇꯅ ꯂꯧꯁꯤꯡ ꯂꯩꯕꯁꯨ ꯍꯦꯜꯂꯤ꯫ ꯃꯈꯣꯏ ꯃꯌꯥꯝꯒ ꯈꯦꯠꯅꯔꯤꯕ ꯍꯥꯏꯕꯕꯨ ꯊꯥꯗꯣꯏꯗꯤ ꯃꯃꯥ ꯂꯨꯈ꯭ꯔꯥꯕꯤ ꯅꯠꯇꯅ ꯃꯥꯒꯤꯅꯤ ꯍꯥꯏꯕꯗ ꯀꯅꯥꯁꯨ ꯂꯩꯔꯝꯗꯦ꯫ ꯑꯁꯨꯝꯅ ꯂꯩꯁꯥꯕꯤ ꯃꯌꯥꯝꯗꯨ ꯅꯣꯡꯃꯅ ꯂꯩꯁꯥꯕꯤ ꯑꯃꯒꯤꯗ ꯆꯥꯛ ꯈꯥꯡꯗꯨꯅ ꯆꯥꯕ, ꯅꯣꯡꯃꯅ ꯑꯃꯒꯤꯗ ꯑꯃꯨꯛ ꯆꯥꯛ ꯈꯥꯡꯗꯨꯅ ꯆꯥꯕ ꯇꯧꯅꯔꯝꯃꯤ꯫ ꯑꯊꯥꯞꯄ ꯈꯨꯜ ꯑꯃꯒꯤ ꯑꯁꯨꯞꯄ ꯎꯃꯪ ꯑꯃꯗ ꯅꯣꯏꯅꯣꯏ ꯀꯧꯕ ꯍꯤꯡꯆꯥꯕꯤ ꯑꯃ ꯂꯩꯔꯝꯃꯤ꯫ ꯃꯍꯥꯛꯅ ꯂꯩꯔꯤꯕ ꯃꯐꯝ ꯑꯗꯨꯒꯤ ꯑꯀꯣꯏꯕꯗ ꯇꯥꯔꯤꯕ ꯈꯨꯜꯁꯤꯡꯒꯤ ꯃꯤ ꯄꯨꯝꯕ ꯅꯣꯡꯃꯒꯤ ꯈꯔ ꯈꯔ ꯆꯥꯊꯣꯛꯂꯝꯃꯤ꯫ ꯍꯤꯡꯆꯥꯕꯤꯁꯤꯒꯤ ꯃꯃꯤꯡ ꯃꯌꯥꯝꯅ ꯅꯣꯏꯅꯣꯏ ꯊꯣꯟꯈꯤꯕꯒꯤ ꯃꯔꯝꯁꯨ ꯂꯩ꯫ ꯍꯤꯡꯆꯥꯕꯤ ꯑꯁꯤꯒꯤ ꯃꯁꯛꯁꯤ ꯏꯅꯣꯏ ꯅꯣꯏꯗꯨꯅ ꯏꯇꯦꯟ ꯇꯦꯜꯂꯤ, ꯃꯁꯛꯁꯨ ꯍꯥꯏꯅꯤꯡꯉꯥꯏ ꯂꯩꯇꯅ ꯊꯤꯔꯝꯃꯤ꯫ ꯑꯗꯨꯅ ꯃꯌꯥꯝꯅ ꯃꯥꯕꯨ ꯍꯤꯡꯆꯥꯕꯤ ꯅꯣꯏꯅꯣꯏ ꯍꯥꯏꯅ ꯈꯪꯅꯔꯝꯃꯤ꯫ ꯂꯩꯀꯥꯏꯒꯤ ꯑꯉꯥꯡ ꯃꯆꯥ ꯀꯞꯄ ꯊꯦꯝꯕ ꯐꯥꯎꯕꯗ ꯅꯣꯏꯅꯣꯏ ꯂꯥꯛꯑꯦ ꯍꯥꯏꯔꯕꯗꯤ ꯀꯞꯄ ꯇꯣꯛꯅꯔꯝꯃꯤ꯫ ꯅꯣꯡꯃꯒꯤ ꯅꯨꯃꯤꯠ ꯑꯃꯗ ꯍꯤꯡꯆꯥꯕꯤ ꯅꯣꯏꯅꯣꯏꯅ ꯈꯨꯜ ꯑꯃꯗ ꯅꯥꯏꯇꯣꯝ ꯇꯥꯕ ꯃꯤ ꯊꯤꯗꯨꯅ ꯆꯥꯕ ꯂꯥꯛꯄꯗ, ꯏꯃꯨꯡ ꯑꯃꯗ ꯑꯉꯥꯡ ꯀꯞꯇꯨꯅ ꯂꯩꯕꯗꯨ ꯇꯥꯔꯗꯨꯅ ꯐꯛꯂꯥꯡꯗ ꯃꯅꯥꯀꯣꯡꯗꯨ ꯅꯞꯁꯤꯟꯗꯨꯅ ꯇꯥꯔꯝꯃꯤ꯫ "ꯇꯣꯛꯎꯅꯦ ꯆꯥꯊꯣꯏꯕ, ꯇꯣꯛꯎ ꯅꯪꯕꯨ꯫ ꯀꯞꯄꯗꯅꯦ ꯋꯥꯕꯅ ꯂꯣꯏꯔꯝꯂꯅꯤ ꯃꯤ ꯇꯧꯔꯤꯁꯤꯕꯣ꯫ ꯃꯔꯝ ꯃꯣꯛꯄꯅꯤ ꯏꯆꯥꯗꯤ꯫ ꯇꯣ, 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 ꯇꯣ꯫ ꯅꯪꯅ ꯑꯗꯨꯝ ꯀꯞꯄꯒ ꯂꯩꯔꯕꯗꯤꯅꯦ, ꯅꯣꯏꯅꯣꯏꯅ ꯁꯣꯏꯗꯅ ꯆꯥꯈꯤꯕ ꯇꯥꯔꯦ꯫" ꯑꯉꯥꯡꯗꯨ ꯀꯞꯄ ꯇꯣꯛꯂꯗꯨꯅ ꯃꯃꯤꯠ ꯃꯅꯥ ꯆꯞ ꯌꯨꯡꯂꯒ ꯃꯃꯥꯗ ꯍꯪꯂꯛꯏ, "ꯏꯃꯥ, ꯍꯤꯡꯆꯥꯕꯤ ꯅꯣꯏꯅꯣꯏ ꯍꯥꯏꯗꯣ ꯀꯌꯥꯃꯨꯛ ꯃꯁꯛ ꯐꯖꯩ?" "ꯑꯦ, ꯀꯗꯥꯏꯗꯒꯤ, ꯀꯗꯥꯏꯗꯒꯤ? ꯍꯤꯡꯆꯥꯕꯤ ꯅꯣꯏꯅꯣꯏꯗꯣ ꯃꯁꯛꯀ ꯐꯖꯗꯦꯀꯣ, ꯏꯃꯥꯒꯤ ꯕꯨꯡꯉꯣ, ꯊꯤꯕꯗ ꯊꯤꯕꯗ, ꯃꯁꯛꯇꯣ ꯌꯦꯡꯐꯝ ꯈꯪꯕꯖꯥꯠ ꯅꯠꯇꯦꯅꯦ꯫" "ꯑꯣ, ꯑꯗꯨꯒ ꯀꯩꯒꯤꯅꯣ ꯏꯃꯥꯅ ꯑꯩꯅ ꯀꯞꯄꯗ ꯃꯁꯛ ꯑꯗꯨ ꯌꯥꯝ ꯊꯤꯕ ꯍꯤꯡꯆꯥꯕꯤꯗꯣ ꯄꯜꯂꯛꯏꯗꯣ? ꯃꯁꯛ ꯐꯖꯕ ꯍꯤꯡꯆꯥꯕꯤ ꯑꯣꯏꯅ ꯄꯜꯂꯧ ꯌꯥꯗ꯭ꯔꯣ, ꯏꯃꯥ?" ꯃꯃꯥ ꯃꯆꯥꯅ ꯁꯥꯟꯅꯔꯤꯕ ꯋꯥꯔꯤꯗꯨ ꯇꯥꯔꯒ ꯍꯤꯡꯆꯥꯕꯤ ꯅꯣꯏꯅꯣꯏꯗꯨ ꯃꯈꯨꯠꯇꯨꯅ ꯃꯃꯥꯏꯗ ꯅꯥꯜꯂꯒ ꯈꯜꯂꯤ, "ꯏ, ꯀꯔꯤꯅꯣ ꯃꯃꯥ ꯃꯆꯥꯅ ꯁꯥꯟꯅꯔꯤꯕ ꯋꯥꯔꯤꯁꯤꯕꯣ? ꯑꯩꯁꯤꯕꯨ ꯁꯛ ꯀꯌꯥꯃꯨꯛ ꯌꯥꯝꯅ ꯊꯤꯔꯕ ꯖꯥꯠꯅꯣꯅꯦ? ꯀꯥꯟꯅꯗꯦ꯫ ꯃꯁꯤꯗꯤ ꯃꯤ ꯆꯥꯕꯒ ꯂꯥꯏꯔꯤ꯫ ꯌꯨꯝꯗ ꯍꯜꯂꯒ ꯆꯦꯟꯗꯕ ꯏꯁꯤꯡ ꯈꯣꯡ ꯅꯠꯇ꯭ꯔꯒ ꯄꯥꯠ ꯑꯃꯗ ꯑꯩꯒꯤ ꯁꯛꯁꯦ ꯀꯌꯥꯃꯨꯛ ꯌꯥꯝꯅ ꯊꯤꯒꯦ ꯍꯥꯏꯕꯗꯣ ꯌꯦꯡꯂꯨꯈꯤꯒꯦ꯫" ꯑꯁꯤ ꯍꯥꯏꯗꯨꯅ ꯎꯃꯪꯒꯤ ꯃꯅꯨꯡꯗ ꯂꯩꯕ ꯄꯥꯠ ꯑꯃꯗ ꯂꯥꯛꯂꯒ ꯃꯥꯒꯤ ꯃꯁꯛꯇꯨ ꯏꯁꯤꯡ ꯑꯗꯨꯗ ꯃꯃꯤ ꯇꯥꯍꯟꯗꯨꯅ ꯌꯦꯡꯉꯤ꯫ ꯃꯁꯥꯒꯤ ꯃꯁꯛ ꯑꯗꯨ ꯏꯁꯤꯡ ꯑꯗꯨꯗ ꯃꯃꯤ ꯇꯥꯕꯗꯨ ꯎꯕꯗ ꯈꯪꯗꯨꯅ ꯍꯟꯗꯣꯔꯛꯂꯒ ꯍꯥꯏꯖꯩ ꯃꯊꯟꯇ, "ꯑꯣꯏꯃꯥ! ꯀꯔꯤꯅꯣ? ꯏꯁꯤꯡ ꯑꯁꯤꯗ ꯇꯥꯔꯤꯕ ꯃꯃꯤꯁꯤꯕꯨ ꯑꯩꯒꯤ ꯁꯛꯇꯝꯂꯣ ꯁꯤꯕꯣ? ꯁꯤꯗꯤ ꯑꯣꯟꯊꯣꯛꯅ ꯊꯤꯈ꯭ꯔꯦꯗꯀꯣ꯫ ꯑꯩꯁꯤꯕꯨ ꯑꯁꯨꯝꯅ ꯍꯦꯛ ꯊꯤꯕ ꯑꯣꯏꯔꯦ꯫ ꯑꯣ, ꯁꯤꯅꯅꯤꯗꯅ ꯑꯩꯅ ꯃꯤ ꯐꯥꯕ ꯆꯠꯄꯗ ꯃꯈꯣꯏꯅ ꯑꯩꯕꯨ ꯎꯔꯒ ꯀꯥꯏ ꯀꯥꯏꯗꯨꯅ ꯆꯦꯟꯅꯔꯤꯕꯒꯤ ꯃꯔꯝꯗꯤ꯫ ꯑꯗꯨꯗꯤ ꯑꯩꯁꯨ ꯉꯁꯤ ꯍꯥꯏꯕ ꯅꯨꯃꯤꯠ ꯑꯁꯤꯗꯒꯤ ꯇꯥꯏꯕꯪ ꯃꯤ ꯃꯈꯣꯏꯒꯨꯝꯅ ꯀꯦꯗꯨꯅ ꯂꯩꯔꯒꯦ꯫ ꯑꯁꯨꯝꯅ ꯇꯧꯔꯕꯗꯤ ꯑꯩꯅ ꯃꯈꯣꯏꯕꯨ ꯆꯥꯕꯗꯁꯨ ꯂꯥꯏꯅ ꯊꯣꯛꯑꯅꯤ꯫ ꯅꯨꯃꯤꯠ ꯑꯁꯤꯗꯒꯤ ꯍꯤꯡꯆꯥꯕꯤ ꯅꯣꯏ ꯅꯣꯏ ꯇꯥꯏꯕꯪ ꯃꯤ ꯃꯔꯛꯇ ꯇꯥꯏꯕꯪ ꯃꯤ ꯁꯥꯗꯨꯅ ꯂꯩꯔꯝꯃꯤ꯫ ꯑꯗꯨꯒ ꯃꯥꯅ ꯆꯥꯅꯤꯡ ꯆꯥꯅꯤꯡꯕ ꯃꯤꯕꯨ ꯌꯥꯝ ꯂꯥꯏꯅ ꯐꯥꯗꯨꯅ ꯆꯥꯔꯝꯃꯤ꯫ ꯑꯁꯨꯝꯅ ꯇꯧꯗꯨꯅ ꯇꯥꯏꯕꯪ ꯃꯤꯁꯤꯡꯕꯨ ꯃꯕꯨꯛ ꯄꯦꯟꯅ ꯆꯥꯕꯁꯤꯗ ꯍꯤꯡꯆꯥꯕꯤ ꯅꯣꯏ ꯅꯣꯏ ꯃꯥꯗꯤ ꯍꯔꯥꯎꯕꯒꯤ ꯄꯟꯈꯩ ꯂꯩꯔꯝꯗꯦ꯫ ꯅꯨꯃꯤꯠ ꯈꯨꯗꯤꯡꯒꯤ ꯑꯁꯨꯝꯅ ꯇꯧꯗꯨꯅ ꯃꯥꯅ ꯅꯣꯡꯃ ꯅꯣꯡꯃꯒꯤ ꯃꯤ ꯈꯔ ꯈꯔ ꯑꯁꯨꯝ ꯑꯁꯨꯝ ꯆꯥꯊꯣꯔꯛꯄꯗ ꯃꯅꯥꯛ ꯅꯛꯄ ꯖꯒꯥꯗꯨꯗ ꯇꯥꯏꯕꯪ ꯃꯤ ꯑꯃꯠꯇ ꯈꯨꯟꯗꯥꯗꯨꯅ ꯂꯩꯕ ꯎꯗ꯭ꯔꯦ꯫ ꯑꯁ, ꯀꯔꯤꯅꯣ ꯑꯩꯅ ꯍꯧꯖꯤꯛ ꯇꯧꯗꯣꯔꯤꯕꯁꯤꯕꯣ? ꯄꯨꯛꯁꯤꯁꯨ ꯂꯥꯝꯕꯅ ꯌꯥꯗ꯭ꯔꯦ꯫ ꯑꯩꯅ ꯏꯊꯤꯕꯣꯡ ꯂꯥꯎꯔꯨꯗꯅ ꯅꯣꯡꯃꯗ ꯃꯤ ꯑꯅꯤ ꯑꯍꯨꯝ, ꯑꯅꯤ ꯑꯍꯨꯝ ꯑꯗꯨꯝ ꯆꯥꯊꯣꯛꯄꯗ ꯃꯅꯥꯛ ꯅꯛꯄ ꯁ꯭ꯋꯥꯏꯗꯗꯤ ꯇꯥꯏꯕꯪ ꯃꯤ ꯑꯝꯇ ꯂꯩꯕꯁꯨ ꯎꯗ꯭ꯔꯦ꯫ ꯑꯗꯨꯅ ꯑꯩ ꯍꯧꯖꯤꯛ ꯀꯩꯗꯧꯒꯅꯤ? ꯑꯩ ꯑꯁꯨꯝꯅ ꯂꯩꯕꯅꯗꯤ ꯌꯥꯔꯔꯣꯏ꯫ ꯑꯗꯨꯅ ꯃꯅꯤꯡ ꯄꯥꯡꯅ ꯍꯦꯛꯇ ꯆꯠꯈ꯭ꯔꯒꯦ꯫ ꯑꯗꯨꯒ ꯇꯥꯏꯕꯪ ꯃꯤ ꯈꯨꯟꯗꯥꯗꯨꯅ ꯂꯩꯔꯤꯕ ꯈꯨꯜꯁꯤꯡꯗꯅꯦ ꯑꯩ ꯆꯠꯂꯒꯦ꯫ ꯃꯤ ꯂꯩꯔꯤꯕ꯭ꯔꯥ ꯍꯥꯏꯗꯨꯅ ꯌꯦꯡꯂꯨꯔꯒꯦ꯫ ꯑꯁꯤ ꯍꯥꯏꯗꯨꯅ ꯍꯤꯡꯆꯥꯕꯤ ꯅꯣꯏ ꯅꯣꯏ ꯃꯅꯤꯡ ꯄꯥꯡꯅ ꯁꯨꯝ ꯄꯥꯏꯗꯨꯅ ꯂꯥꯛꯂꯝꯃꯤ꯫ ꯊꯥꯗꯣꯏꯒꯤ ꯃꯃꯥ ꯊꯔꯣꯒ ꯂꯣꯏꯅꯅ ꯁꯨꯃꯥꯡ ꯑꯗꯨꯗ ꯅꯨꯡꯁꯥ ꯌꯥꯏꯗꯨꯅ ꯐꯝꯂꯒ ꯁꯟꯊꯤꯗꯨ ꯆꯩꯗ ꯅꯞꯁꯤꯜꯂꯒ ꯐꯧꯅꯕ ꯁꯦꯝꯂꯤ꯫ ꯈꯨꯜꯒꯤ ꯃꯇꯥꯔꯣꯏꯁꯤꯡꯁꯨ ꯂꯥꯛꯇꯨꯅ ꯃꯇꯦꯡ ꯄꯥꯡꯕꯤꯔꯤ ꯃꯃꯥ ꯃꯆꯥꯅ ꯇꯧꯔꯤꯕꯗꯨꯗ꯫ ꯏꯆꯥꯁꯤꯡ ꯂꯥꯛꯇꯨꯅ ꯏꯃꯥ ꯏꯆꯥꯒꯤ ꯃꯇꯦꯡ ꯄꯥꯡꯕꯤꯕꯁꯦ ꯏꯃꯥ ꯌꯥꯝ ꯅꯨꯡꯉꯥꯏꯔꯦ ꯏꯆꯥꯆꯥ꯫ ꯂꯩꯁꯥꯕꯤꯁꯤꯡ ꯑꯗꯨꯒꯤ ꯃꯔꯛꯇꯒꯤ ꯑꯃꯅ ꯍꯥꯏꯔꯛꯂꯝꯃꯤ, "ꯏꯃꯥ, ꯁꯤꯗꯤ ꯑꯩꯈꯣꯏꯅ ꯉꯝꯕ ꯃꯇꯦꯡꯗꯣ ꯈꯖꯤꯛ ꯄꯥꯡꯖꯕꯅꯤꯗ꯫ ꯁꯤꯗꯒꯤ ꯍꯦꯟꯕ ꯃꯇꯦꯡ ꯃꯌꯥꯝ ꯑꯃ ꯑꯩꯈꯣꯏꯒꯤꯗ ꯏꯇꯥ ꯊꯥꯗꯣꯏꯅ ꯃꯌꯥꯝ ꯑꯃ ꯄꯥꯡꯕꯤꯗ ꯏꯃꯥ꯫" ꯑꯃꯅ ꯑꯃꯨꯛ ꯍꯥꯏꯔꯛꯏ, "ꯏꯃꯥ, ꯏꯇꯥ ꯊꯥꯗꯣꯏ ꯂꯩꯔꯝꯕꯒꯤ ꯉꯁꯤ ꯈꯨꯜ ꯑꯁꯤꯒꯤ ꯂꯩꯁꯥꯕꯤꯁꯤꯡꯁꯤꯅ ꯅꯨꯡꯉꯥꯏ ꯌꯥꯏꯐꯅ ꯂꯩꯕ ꯉꯝꯖꯔꯤꯕꯅꯤꯗ꯫" ꯊꯥꯗꯣꯏꯅ, "ꯌꯥꯔꯦꯗ ꯏꯇꯥ ꯃꯌꯥꯝ, ꯀꯥ ꯍꯦꯟꯅꯁꯨ ꯊꯥꯒꯠꯂꯛꯀꯅꯨ, ꯅꯇꯥ ꯑꯩ ꯍꯩꯅꯖꯗꯦꯀꯣ꯫" "ꯏꯆꯥꯁꯥ, ꯅꯈꯣꯏ ꯃꯌꯥꯝ ꯅꯇꯥ ꯊꯥꯗꯣꯏꯒ ꯂꯩꯍꯧꯔꯣ, ꯏꯃꯥꯁꯨꯅꯦ ꯏꯪꯈꯣꯜꯗ ꯍꯋꯥꯏ ꯈꯖꯤꯛꯇ ꯊꯥꯖꯤꯜꯂꯨꯒꯦ꯫" "ꯍꯣꯏ ꯏꯃꯥ꯫" ꯂꯩꯁꯥꯕꯤ ꯑꯃꯅ, "ꯏꯃꯥꯅ ꯍꯋꯥꯏ ꯊꯥꯕꯁꯦ ꯂꯩꯁꯥꯕꯤ ꯑꯩꯈꯣꯏꯅ ꯁꯤꯡꯖꯨ ꯆꯥꯅꯔꯛꯄ ꯃꯇꯝꯗ ꯌꯥꯝ ꯀꯥꯟꯅꯩꯌꯦ ꯏꯃꯥ꯫ ꯃꯗꯨꯒꯤꯗꯃꯛꯇꯅꯤꯅꯦ ꯏꯃꯥꯅ ꯑꯩꯒꯤ ꯏꯪꯈꯣꯜ ꯑꯁꯤꯗ ꯌꯥꯝꯕ ꯌꯥꯝꯗꯕ ꯑꯔꯩꯕ ꯃꯔꯨ ꯃꯔꯥꯡ ꯆꯥꯕ ꯌꯥꯕ ꯃꯅꯥ ꯃꯁꯤꯡ, ꯍꯋꯥꯏ ꯆꯦꯡꯋꯥꯏ ꯈꯔ ꯑꯗꯨꯝ ꯊꯥꯔꯤꯕꯁꯦ꯫" ꯂꯩꯁꯥꯕꯤ ꯑꯃꯅ ꯑꯃꯨꯛ ꯍꯥꯏꯔꯛꯏ, "ꯏꯇꯥ ꯊꯥꯗꯣꯏ, ꯅꯪꯁꯦ ꯏꯃꯥꯕꯨ ꯅꯪꯒꯤ ꯏꯃꯥ ꯑꯣꯏꯅ ꯐꯪꯖꯕꯁꯦ ꯅꯔꯥꯏꯕꯛ ꯌꯥꯝ ꯐꯔꯕꯅꯤ꯫" ꯑꯃꯅ ꯑꯃꯨꯛ ꯍꯥꯏꯔꯛꯏ, "ꯏꯇꯥ ꯊꯥꯗꯣꯏꯗ ꯅꯠꯇꯦ, ꯑꯗꯨꯗꯤ ꯏꯇꯥ, ꯏꯃꯥꯁꯨ ꯏꯇꯥ ꯊꯥꯗꯣꯏꯕꯨ ꯃꯆꯥ ꯑꯣꯏꯅ ꯐꯪꯖꯕꯒꯤ ꯂꯥꯏꯕꯛ ꯌꯥꯝꯅ ꯐꯩ꯫" ꯊꯔꯣꯅ ꯅꯣꯛꯂꯒ, "ꯍꯣꯏꯗ, ꯍꯣꯏꯗ, ꯏꯆꯥꯁꯤꯡꯅ ꯏꯃꯥ ꯏꯆꯥꯕꯨ ꯅꯨꯡꯁꯤꯗꯨꯅ ꯍꯥꯏꯔꯤꯕꯁꯤꯡꯗꯣ ꯂꯣꯏꯅ ꯆꯨꯝꯃꯤ꯫ ꯑꯗꯨꯕꯨ ꯏꯃꯥꯁꯨ ꯍꯥꯏꯒꯦꯁꯦ, ꯃꯨꯟꯅ ꯇꯥꯎ꯫ ꯅꯈꯣꯏ ꯈꯨꯜ ꯑꯁꯤꯒꯤꯅꯦ, ꯃꯃꯥ ꯃꯄꯥ ꯑꯣꯏꯕ ꯄꯨꯝꯅꯃꯛꯅ ꯅꯈꯣꯏꯕꯨ ꯃꯆꯥ ꯑꯣꯏꯅ ꯐꯪꯖꯕꯁꯦ ꯏꯆꯥ ꯄꯣꯛꯄꯒꯤ ꯃꯍꯩ ꯌꯥꯜꯂꯦ ꯈꯟꯅꯔꯤꯕꯅꯤ꯫ ꯂꯩꯍꯧꯔꯣ, ꯂꯩꯍꯧꯔꯣ, ꯅꯨꯡꯉꯥꯏ ꯅꯨꯡꯉꯥꯏ ꯋꯥꯔꯤ ꯁꯥꯟꯅꯔꯒ ꯅꯈꯣꯏ ꯃꯌꯥꯝ ꯂꯩꯍꯧꯔꯣꯀꯣ, ꯏꯃꯥ ꯆꯪꯂꯒꯦ꯫" "ꯍꯣꯏ, ꯏꯃꯥ꯫" ꯃꯃꯥ ꯆꯪꯈ꯭ꯔ ꯃꯇꯨꯡ ꯃꯇꯥ ꯃꯌꯥꯝꯗꯨ ꯊꯥꯗꯣꯏꯗ ꯂꯣꯏꯅ ꯑꯣꯟꯁꯤꯜꯂꯛꯂꯒ ꯍꯥꯏꯔꯛꯏ, "ꯏꯇꯥ ꯊꯥꯗꯣꯏ, ꯏꯇꯥꯒꯤ ꯄꯥꯝꯃꯨꯕ ꯃꯥꯟꯖꯗꯣ ꯉꯁꯤ ꯑꯌꯨꯛ ꯑꯉꯟꯕꯗ ꯈꯨꯜ ꯑꯁꯤꯗ ꯈꯣꯡꯗꯣꯏ ꯍꯨꯜꯂꯛꯀꯅꯤ ꯍꯥꯏꯅ ꯄꯥꯎ ꯄꯤꯕꯤꯔꯛꯏ ꯃꯥꯒꯤ ꯃꯔꯨꯞ ꯂꯣꯏ ꯑꯃꯅ꯫" ꯂꯩꯁꯥꯕꯤ ꯃꯌꯥꯝꯗꯨ ꯋꯥ ꯋꯥ ꯅꯣꯛꯏ ꯅꯨꯄꯤꯗꯨꯒꯤ ꯋꯥꯗꯨꯗ꯫ "ꯌꯥꯔꯦꯗ, ꯅꯈꯣꯏꯅ ꯑꯩꯉꯣꯟꯗ ꯂꯛꯅꯕꯁꯦ ꯑꯣꯟꯊꯣꯛꯅ ꯌꯥꯝꯅꯁꯨ ꯂꯛꯅꯅꯤꯡꯈ꯭ꯔ ꯃꯥꯜꯂꯤꯗꯀꯣ꯫ ꯃꯥꯟꯖꯗꯣ ꯑꯩꯒ ꯅꯨꯡꯁꯤꯅꯖꯗꯦꯀꯣ꯫" "ꯍꯣ, ꯈꯪꯖꯔꯦ, ꯈꯪꯖꯔꯦ꯫ ꯂꯣꯠꯄꯤꯔꯅꯨ ꯊꯃꯣꯏꯅꯨꯡꯗꯨꯗ, ꯂꯣꯠꯄ ꯍꯩꯕꯤ ꯑꯈꯥꯡ ꯀꯟꯕꯤ ꯁꯥꯗꯨꯅ꯫ ꯏꯇꯥ, ꯅꯈꯣꯏꯁꯤꯗꯤ꯫ ꯍꯩꯃꯥ, ꯏꯀꯥꯏꯔꯕꯣ ꯏꯇꯥ?" "ꯌꯥꯔꯦ, ꯅꯣꯛꯄꯗꯣ ꯑꯝꯇ ꯂꯦꯞꯈꯣ꯫ ꯍꯌꯦꯡ ꯆꯥꯛ ꯈꯥꯡꯕꯗꯣ ꯏꯇꯥ ꯀꯅꯥꯒꯤꯗ ꯇꯥꯔꯒꯦ?" "ꯏꯇꯥ ꯊꯥꯕꯂꯩꯍꯣꯏꯗ ꯇꯥꯈꯤꯗꯥꯏꯅꯦ?" "ꯍꯣꯏ, ꯍꯣꯏ, ꯇꯥꯏꯌꯦ, ꯇꯥꯏꯌꯦ, ꯑꯩꯈꯣꯏꯗ ꯇꯥꯏꯌꯦ꯫ ꯑꯗꯨꯅ ꯍꯌꯦꯡꯗꯤ ꯅꯈꯣꯏ ꯃꯌꯥꯝ ꯐꯤꯒꯗꯣ ꯃꯌꯥꯝ ꯃꯌꯥꯝ ꯁꯥꯔꯝꯗꯕ ꯌꯥꯔꯣꯏꯀꯣ꯫" "ꯍꯣ, ꯁꯥꯒꯦ, ꯁꯥꯒꯦ꯫ ꯅꯨꯡꯁꯥ ꯌꯥꯏꯗꯨꯅ ꯍꯌꯥꯏ ꯀꯧꯕꯤ ꯈꯖꯥꯏ ꯑꯉꯥꯡꯕꯤ ꯍꯩꯒꯗꯣ ꯃꯦꯠꯇꯨꯅ ꯆꯥꯔꯒ꯫" ꯂꯩꯁꯥꯕꯤꯁꯤꯡꯅ ꯋꯥ ꯋꯥ ꯅꯣꯛꯏ ꯃꯇꯥ ꯏꯉꯥꯒꯤ ꯋꯥꯗꯨꯗ꯫ ꯈꯨꯜ ꯑꯗꯨꯒꯤ ꯑꯍꯜꯁꯤꯡ ꯅꯨꯃꯤꯗꯥꯡ ꯋꯥꯏꯔꯝ ꯈꯨꯗꯤꯡꯒꯤ ꯂꯩꯄꯨꯡ ꯐꯝꯗꯨꯅ ꯈꯨꯜ ꯑꯁꯤꯒꯤ ꯐꯅꯕ ꯑꯃꯗꯤ ꯐꯠꯇꯕ ꯊꯣꯛꯇꯅꯕ ꯋꯥ ꯇꯥꯅꯕ ꯍꯥꯏꯕꯁꯤ ꯊꯥꯏꯅꯗꯒꯤ ꯆꯠꯅꯗꯨꯅ ꯂꯥꯛꯂꯕꯅꯤ꯫ ꯉꯁꯤꯁꯨ ꯑꯍꯜ 10ꯃꯨꯛ ꯑꯗꯨ ꯍꯥꯟꯅꯒꯨꯝ ꯏꯀꯣꯏ ꯀꯣꯏꯁꯤꯟꯗꯨꯅ ꯐꯝꯂꯒ ꯋꯥ ꯇꯥꯅꯔꯤ꯫ "ꯑꯩꯒꯤ ꯋꯥꯈꯜꯅꯔ, ꯉꯁꯤ ꯅꯣꯡ ꯅꯤꯅꯤꯁꯤ ꯈꯨꯜꯁꯤ ꯍꯥꯟꯅꯗꯒꯤ ꯂꯩꯔꯛꯂꯤꯕ ꯏꯁꯤꯡ ꯅꯨꯡꯁꯤꯠ ꯑꯁꯤꯒꯤ ꯐꯤꯕꯝꯁꯦ ꯑꯍꯣꯡꯕ ꯂꯥꯛꯄꯒꯨꯝꯅ ꯎꯕꯗꯧꯅ ꯇꯧꯏ꯫ ꯃꯌꯥꯝꯁꯨ ꯑꯩꯅ ꯎꯔꯤꯕ ꯁꯤꯒꯨꯝꯅ ꯎꯕ꯭ꯔꯥ? ꯍꯥꯏꯕꯤꯔꯛꯑꯣ꯫" ꯑꯍꯜ ꯑꯃꯅ ꯈꯨꯝꯂꯩ, "ꯑꯩꯁꯨ ꯑꯍꯣꯡꯕ ꯈꯔ ꯂꯥꯛꯄꯒꯨꯝꯅ ꯎꯏ꯫ ꯈꯨꯜ ꯑꯁꯤꯗ ꯁꯤꯠꯂꯤꯕ ꯍꯋꯥ ꯅꯨꯡꯁꯤꯠ ꯑꯁꯦ ꯍꯥꯟꯅꯒ ꯏꯃꯥꯟ ꯃꯥꯟꯅꯗꯕꯒꯨꯝ ꯑꯩꯒꯤ ꯏꯁꯥꯗ ꯐꯥꯎꯏ꯫" "ꯆꯨꯝꯃꯤ, ꯇꯥꯗꯅ ꯍꯥꯏꯕꯤꯔꯤꯕ ꯋꯥꯐꯝ ꯑꯁꯤ ꯑꯩꯁꯨ ꯏꯁꯥꯗ ꯆꯤꯡꯅꯕꯗꯤ ꯀꯨꯏꯔꯕꯅꯤ꯫ ꯏꯊꯟꯇ ꯑꯣꯏꯔꯕꯣꯏ ꯈꯟꯗꯨꯅ ꯍꯥꯏꯖꯗꯕꯅꯤ ꯃꯌꯥꯝꯗ꯫" ꯑꯍꯜ ꯃꯌꯥꯝꯗꯨ ꯑꯁꯨꯝꯅ ꯂꯩꯄꯨꯡ ꯐꯝꯗꯨꯅ ꯋꯥ ꯇꯥꯟꯅꯔꯕ ꯃꯇꯨꯡꯗ ꯃꯌꯨꯝ ꯃꯥꯏꯀꯩ ꯄꯥꯡꯅꯔꯝꯃꯤ꯫ ꯍꯤꯡꯁꯥꯕꯤ ꯅꯣꯏ ꯅꯣꯏ ꯃꯥꯅ ꯑꯁꯨꯝ ꯆꯤꯡ ꯄꯥꯠ ꯇꯨꯔꯦꯜ ꯀꯌꯥ ꯂꯥꯟꯗꯨꯅ ꯄꯥꯏꯗꯨꯅ ꯂꯥꯛꯄꯗ ꯃꯤ ꯇꯥꯕ ꯈꯨꯜ ꯂꯩꯀꯥꯏ ꯑꯃꯗ ꯊꯦꯡꯅꯔꯝꯗꯦ꯫ ꯀꯥꯏꯅꯊꯪꯗ ꯊꯥꯗꯣꯏꯍꯣꯏꯒꯤ ꯏꯪꯅ ꯆꯤꯛꯅ ꯅꯨꯡꯁꯤ ꯆꯥꯟꯅ ꯂꯩꯃꯤꯟꯅꯔꯤꯕ ꯈꯨꯜ ꯑꯗꯨ ꯍꯤꯡꯁꯥꯕꯤ ꯅꯣꯏ ꯅꯣꯏꯅ ꯊꯦꯡꯅꯔꯝꯃꯤ꯫ ꯃꯗꯨ ꯎꯕꯗ ꯍꯔꯥꯎꯕꯅ ꯂꯣꯏꯔꯝꯃꯤ ꯅꯣꯏ ꯅꯣꯏ ꯃꯥꯗꯤ꯫ "ꯉꯁꯤꯗꯤ ꯑꯩꯅ ꯃꯇꯝ ꯀꯌꯥ ꯆꯪꯅ ꯋꯥꯅ ꯅꯣꯡꯗꯣꯜ ꯊꯛ ꯑꯁꯤꯗ ꯄꯥꯏꯗꯨꯅ ꯊꯤꯔꯛꯄ ꯃꯤ ꯇꯥꯕ ꯈꯨꯜ ꯑꯗꯣ ꯊꯦꯡꯅꯔꯦꯗꯅ꯫ ꯍꯥꯎꯔꯅꯤꯗ꯫ ꯈꯨꯜ ꯑꯁꯤꯗ ꯈꯨꯟꯗꯥꯔꯤꯕ ꯈꯨꯟꯖꯥꯁꯤꯡ ꯑꯁꯤꯗꯤ ꯇꯤꯟ ꯑꯗꯨꯝ ꯆꯨꯝꯃꯤ ꯃꯈꯣꯏ ꯎꯕꯃꯛꯇꯗ꯫ ꯃꯁꯥ ꯃꯎꯁꯤꯡꯁꯤꯁꯨ ꯁꯤꯁꯤꯠ ꯅꯥꯜꯂꯤꯅꯦ꯫ ꯇꯤꯟ ꯑꯗꯨꯝ ꯇꯥꯔꯦ ꯁꯤꯗꯤ꯫ ꯅꯨꯄꯤ ꯑꯃꯒꯤ ꯁꯛꯇꯝ ꯂꯧꯔꯒꯦ ꯑꯩ, ꯑꯗꯨꯒ ꯃꯈꯣꯏꯒꯤ ꯃꯔꯛꯇ ꯆꯪꯗꯨꯅ ꯂꯩꯔꯨꯔꯒꯦ꯫" ꯑꯁꯤ ꯍꯥꯏꯗꯨꯅ ꯍꯤꯡꯁꯥꯕꯤ ꯅꯣꯏ ꯅꯣꯏ ꯇꯞꯅ ꯄꯥꯏꯊꯔꯛꯂꯒ ꯂꯩꯁꯥꯕꯤ ꯅꯨꯄꯤ ꯑꯃꯒꯤ ꯁꯛꯇꯝ ꯂꯧꯗꯨꯅ ꯈꯨꯜꯒꯤ ꯄꯥꯜꯂꯤꯕ ꯆꯥꯎꯔꯕ ꯆꯪꯐꯝ ꯊꯣꯡ ꯑꯗꯨꯗ ꯂꯥꯛꯏ꯫ "ꯀꯗꯣꯝꯗꯒꯤ ꯂꯥꯛꯄ ꯃꯤꯅꯣ? ꯃꯇꯝ ꯀꯨꯏꯔꯕꯒꯤ ꯇꯨꯡꯁꯤꯗ ꯑꯩꯈꯣꯏ ꯈꯨꯜ ꯑꯁꯤꯗ ꯊꯨꯡꯂꯔꯤꯕ ꯅꯨꯄꯤꯁꯤꯅ? ꯀꯩꯗꯧꯔꯕꯒꯦ ꯏꯇꯥꯎ ꯊꯣꯏꯕ, ꯅꯊꯟꯇ ꯑꯉꯥꯎꯕꯒꯨꯝꯅ ꯋꯥ ꯉꯥꯡꯖꯔꯤꯕꯗꯨꯕꯣ? ꯏꯇꯥꯎ, ꯅꯪꯁꯨ ꯑꯃꯨꯛꯇ ꯃꯤꯠꯌꯦꯡ ꯁꯥꯟꯈꯩꯌꯨꯅꯦ꯫ ꯈꯨꯟꯒꯤ ꯆꯪꯐꯝ ꯊꯣꯡ ꯑꯁꯤ ꯇꯝꯅ ꯅꯨꯄꯤ ꯑꯃ ꯂꯥꯛꯂꯤꯕꯁꯤ ꯎꯃꯪꯂꯣꯝꯗꯒꯤ꯫ ꯍꯣꯏꯅꯦ ꯏꯇꯥꯎ, ꯅꯨꯄꯤꯁꯤꯗꯤ ꯀꯔꯣꯝꯗꯒꯤ ꯂꯥꯛꯂꯤꯕ? ꯇꯝꯊꯤꯔꯕ ꯁꯥ ꯀꯩ ꯀꯌꯥ ꯃꯔꯥꯡ ꯀꯥꯏꯅ ꯂꯩꯕ ꯎꯃꯪꯅꯤ꯫ ꯈꯨꯜ ꯑꯁꯤ ꯂꯩꯔꯤꯕ ꯑꯩꯈꯣꯏ ꯐꯥꯎꯕ ꯅꯣꯡꯃꯇ ꯆꯤꯡ ꯑꯁꯣꯝꯗ ꯁꯥꯗꯥꯟꯕ ꯆꯠꯇꯦ꯫ ꯇꯨꯃꯤꯟ ꯂꯩꯌꯨ ꯏꯇꯥꯎ, ꯅꯨꯄꯤꯁꯦ ꯑꯩꯈꯣꯏꯅꯤꯒꯤ ꯃꯥꯏꯀꯩ ꯇꯝꯅ ꯆꯪꯁꯤꯜꯂꯛꯏ꯫" "ꯏꯇꯥꯎ꯫" ꯍꯤꯡꯁꯥꯕꯤ ꯅꯣꯏ ꯅꯣꯏ ꯅꯨꯄꯥ ꯑꯅꯤꯗꯨꯒꯤ ꯃꯅꯥꯛꯇ ꯆꯪꯁꯤꯜꯂꯒ ꯍꯥꯏꯔꯛꯏ, "ꯏꯕꯣꯛ, ꯅꯆꯜ ꯈꯨꯜ ꯑꯁꯤꯒꯤ ꯃꯅꯨꯡꯗ ꯆꯪꯖꯔꯛꯀꯦ꯫ ꯈꯨꯟꯒꯤ ꯆꯪꯐꯝ ꯊꯣꯡꯁꯦ ꯑꯃꯨꯛꯇ ꯍꯥꯡꯕꯤꯌꯨꯕ꯫" "ꯍꯩ, ꯅꯨꯄꯤ, ꯅꯪꯅ ꯑꯩꯈꯣꯏꯒꯤ ꯈꯨꯜ ꯑꯁꯤꯗ ꯆꯪꯉꯛꯀꯦ ꯍꯥꯏꯔꯒ ꯑꯩꯈꯣꯏꯅ ꯍꯦꯛꯇ ꯆꯪꯍꯟꯒꯗꯕ ꯅꯠꯇꯦ, ꯈꯪꯉꯤꯗꯅ? ꯅꯁꯛ ꯅꯁꯥꯁꯨ ꯈꯪꯕ ꯅꯨꯄꯤ ꯅꯠꯇꯦ꯫ ꯅꯠꯇꯦ, ꯅꯁꯛ ꯈꯪꯗꯕ ꯅꯨꯄꯤ ꯅꯪꯕꯨ ꯀꯔꯝꯅ ꯈꯨꯜ ꯑꯁꯤꯗ ꯆꯪꯒꯦ ꯍꯥꯏꯔꯕꯗ ꯆꯪꯍꯟꯒꯅꯤ? ꯅꯪꯅ ꯂꯥꯛꯂꯤ ꯃꯥꯏꯀꯩꯁꯤꯁꯨ ꯎꯃꯪꯂꯣꯝꯗꯒꯤꯅꯤ꯫ ꯍꯤꯡꯆꯥꯕꯤ ꯀꯥꯏꯗꯣ ꯑꯣꯏꯔꯝꯗꯅ ꯑꯃꯨꯛ꯫" ꯅꯨꯄꯥ ꯑꯃꯅ ꯑꯃꯨꯛ ꯈꯨꯝꯂꯛꯏ꯫ "ꯅꯪꯅ ꯈꯨꯜ ꯑꯁꯤ ꯆꯪꯉꯛꯄ ꯇꯥꯔꯕꯁꯨ ꯉꯥꯏꯍꯥꯛꯇꯤ ꯉꯥꯏꯕ ꯇꯥꯔꯦ꯫ ꯈꯨꯜꯒꯤ ꯑꯍꯟꯁꯤꯡꯅ ꯇꯥꯛꯇꯨꯅ ꯍꯥꯟꯅ ꯍꯥꯏꯔꯨꯒꯗꯕꯅꯤ ꯑꯩꯈꯣꯏꯅ꯫" ꯍꯤꯡꯆꯥꯕꯤ ꯅꯣꯏ ꯅꯣꯏ ꯅꯨꯄꯥ ꯑꯅꯤꯗꯨꯒꯤ ꯃꯇꯧꯗꯨ ꯁꯥꯎꯗꯤ ꯁꯥꯎꯅꯤꯡꯂꯕꯅꯤ, ꯑꯗꯨꯕꯨ ꯅꯣꯛꯃꯤ ꯅꯣꯛꯃꯤ ꯇꯧꯁꯤꯟꯅꯗꯨꯅ ꯑꯗꯨꯃꯛ ꯍꯥꯏꯔꯛꯏ꯫ "ꯏꯕꯨꯡ, ꯅꯆꯜ ꯃꯐꯝ ꯑꯁꯤꯗ ꯑꯁꯨꯝ ꯉꯥꯏꯖꯔꯝꯒꯦ꯫ ꯌꯥꯒꯅꯤ, ꯈꯨꯜꯒꯤ ꯑꯍꯟꯁꯤꯡꯗ ꯍꯥꯟꯅ ꯇꯥꯛꯀꯅꯤ ꯍꯥꯏꯕꯗꯣ ꯇꯥꯛꯄꯤꯔꯨꯔꯣ꯫" "ꯍꯣꯏ, ꯍꯣꯏ, ꯑꯗꯨꯗꯤ ꯅꯪ ꯏꯇꯥꯎ ꯑꯃꯁꯤꯒ ꯋꯥꯔꯤ ꯉꯥꯏꯍꯥꯛ ꯁꯥꯟꯅꯗꯨ ꯂꯩꯔꯝꯃꯣ꯫ ꯑꯩ ꯈꯨꯜꯒꯤ ꯑꯍꯜꯗ ꯄꯥꯎ ꯇꯝꯂꯨꯒꯦ꯫" "ꯍꯣꯏ, ꯏꯕꯨꯡ꯫" ꯑꯁꯤ ꯍꯥꯏꯔꯝꯂꯒ ꯅꯨꯄꯥ ꯑꯃꯗꯨ ꯈꯨꯜꯒꯤ ꯑꯍꯜꯁꯤꯡꯗ ꯄꯥꯎ ꯇꯝꯕ ꯆꯠꯈꯤꯔꯝꯃꯤ꯫ "ꯅꯨꯄꯤꯅꯤ ꯀꯥꯏꯅ ꯃꯁꯛ ꯈꯨꯊꯤꯁꯤꯒ ꯋꯥꯔꯤ ꯁꯥꯟꯅꯔꯒ ꯂꯩꯔꯝꯃꯨ ꯀꯥꯏꯅ꯫ ꯁꯥꯟꯅꯔꯅꯤ꯫ ꯑꯩꯅ ꯁꯥꯟꯅꯔꯅꯤꯕ ꯌꯥꯝꯅ꯫ ꯑꯩꯈꯣꯏ ꯊꯥꯗꯣꯏꯒꯤ ꯃꯈꯖꯥꯏ ꯅꯥꯝ ꯐꯥꯎ ꯌꯧ ꯉꯝꯗꯦ꯫ ꯀꯔꯤꯅꯣ ꯃꯁꯤꯒꯤ ꯅꯨꯄꯥꯁꯤꯅ ꯑꯩꯉꯣꯟꯗ ꯃꯨꯟꯅ ꯃꯨꯟꯅ ꯌꯦꯡꯉꯒ ꯃꯃꯤꯠ ꯑꯁꯦ ꯁꯦꯞ ꯁꯦꯞꯇꯨꯅ ꯌꯦꯡꯉꯤꯁꯤꯕꯣ? ꯃꯆꯤꯟꯗ ꯃꯨꯔꯨꯝ ꯃꯨꯔꯨꯝꯒ ꯁꯣꯜꯂꯤꯁꯤꯕꯣ? ꯃꯁꯛꯁꯤꯁꯨ ꯐꯖꯒꯦ ꯇꯧꯏ, ꯑꯗꯨꯒ ꯏꯁꯧ ꯌꯥꯝꯅ ꯂꯥꯡꯒꯜꯂꯤꯁꯤꯕꯨ ꯃꯣꯔꯣꯛꯀ ꯌꯥꯝ ꯆꯥꯕ ꯖꯥꯠꯂꯥ? ꯃꯈꯣꯏ ꯇꯥꯏꯕꯪ ꯃꯤꯑꯣꯏꯕꯗꯤ ꯌꯥꯝ ꯁꯥꯎꯒꯟꯕ ꯖꯥꯠꯅꯤꯅ꯫ ꯑꯩꯗꯤ ꯅꯍꯥꯟ ꯃꯈꯩꯕꯨ ꯈꯪꯗꯦ꯫ ꯀꯔꯤꯅꯣ ꯁꯤꯅ? ꯑꯩꯉꯣꯟꯗꯒ ꯌꯦꯡꯂꯒ ꯅꯣꯛꯏꯁꯤꯅ? ꯑꯩꯅ ꯃꯉꯣꯟꯗ ꯌꯦꯡꯉꯤꯁꯦ ꯃꯥ ꯃꯁꯛ ꯐꯖꯗꯅ ꯌꯦꯡꯂꯤꯕꯩ ꯈꯜꯂꯤ ꯃꯥꯜꯂꯤꯅꯦ, ꯁꯛꯇꯥꯁꯤꯒ꯫" ꯉꯥꯏꯍꯥꯛꯀꯤ ꯃꯇꯨꯡ ꯆꯠꯈ꯭ꯔꯤꯕ ꯅꯨꯄꯥꯗꯨꯒ ꯂꯣꯏꯅꯅ ꯈꯨꯜꯒꯤ ꯑꯍꯜ ꯈꯔꯒ ꯂꯥꯛꯃꯤꯟꯅꯔꯝꯃꯤ꯫ "ꯏꯄꯨ, ꯃꯥꯡꯗ ꯂꯦꯞꯂꯤꯕ ꯅꯨꯄꯤꯁꯤꯒꯤ, ꯑꯁꯤꯁꯤꯅꯤ ꯑꯩꯈꯣꯏ ꯈꯨꯜ ꯑꯁꯤꯗ ꯆꯪꯒꯦꯅ ꯍꯥꯏꯔꯤꯕ ꯅꯨꯄꯤꯁꯦ꯫ ꯏꯄꯨꯒ ꯋꯥꯔꯤ ꯁꯥꯒꯦ꯫ ꯅꯈꯣꯏ ꯈꯔ ꯆꯠꯊꯣꯔꯛꯎ ꯏꯁꯨꯆꯥ꯫ ꯐꯒꯅꯤ ꯏꯄꯨ꯫" ꯑꯍꯜꯗꯨ ꯆꯪꯁꯤꯟꯗꯨꯅ ꯍꯪꯂꯛꯏ꯫ "ꯅꯨꯄꯤ ꯃꯆꯥ, ꯅꯍꯥꯛꯇꯤ ꯀꯔꯝꯅ ꯁꯥ ꯀꯩꯇꯅ ꯊꯜꯂꯕ ꯎꯃꯪ ꯑꯁꯣꯝꯗꯒꯤ ꯂꯥꯛꯂꯤꯕ? ꯃꯐꯝ ꯑꯁꯤꯗꯤ ꯈꯨꯜ ꯑꯁꯤꯒꯤ ꯃꯤ ꯀꯅꯥꯝꯇꯅ ꯆꯪꯅꯕ ꯃꯐꯝꯁꯨ ꯅꯠꯇꯦ꯫ ꯁꯦꯡꯅ ꯍꯥꯏꯌꯨ, ꯅꯠꯇ꯭ꯔꯕꯗꯤ ꯈꯨꯜ ꯑꯁꯤꯗ ꯆꯪꯕ ꯌꯥꯔꯣꯏ ꯅꯍꯥꯛ꯫" "ꯑꯦ, ꯈꯨꯜ ꯑꯁꯤꯗꯤ ꯑꯩꯅ ꯍꯥꯟꯅ ꯊꯦꯡꯅꯈꯤꯕ ꯈꯨꯜꯁꯤꯡꯒ ꯑꯃꯠꯇ ꯃꯥꯟꯅꯗꯦ꯫ ꯏꯇꯣꯞ ꯇꯣꯞꯄꯤꯅ꯫ ꯑꯗꯨꯗꯤ ꯑꯩ ꯍꯧꯖꯤꯛ ꯀꯩꯗꯧꯕ ꯇꯥꯏ? ꯎꯄꯥꯏ ꯂꯩꯔꯦ꯫ ꯑꯩ ꯇꯧꯁꯤꯟꯅꯗꯨꯅ ꯇꯥꯏꯕꯪ ꯃꯤꯁꯤꯡ ꯑꯁꯤꯅ ꯊꯥꯖꯅꯕ ꯃꯑꯣꯡꯗ ꯑꯩ ꯀꯞꯁꯤꯟꯅꯗꯨꯅ ꯍꯥꯏꯔꯒꯦ꯫" ꯑꯁꯤ ꯈꯟꯗꯨꯅ ꯍꯤꯡꯆꯥꯕꯤ ꯅꯣꯏ ꯅꯣꯏ ꯃꯄꯤꯔꯥ ꯆꯦꯟꯁꯤꯟꯅꯗꯨꯅ ꯑꯍꯜ ꯑꯗꯨꯒꯤ ꯄꯨꯛꯅꯤꯡ ꯑꯣꯟꯅꯕ ꯍꯣꯠꯅꯔꯛꯏ꯫ "ꯏꯄꯨ, ꯑꯩꯍꯥꯛ ꯑꯊꯥꯞ ꯑꯊꯥꯞꯄ ꯈꯨꯜ ꯑꯃꯗꯒꯤꯅꯤ꯫ ꯑꯩꯒꯤ ꯑꯄꯣꯛꯄꯤ ꯏꯃꯥꯒ ꯂꯣꯏꯅꯅ ꯆꯤꯡꯗ ꯏꯁꯤꯡ ꯆꯟꯕ ꯂꯥꯛꯄꯗ ꯏꯃꯥꯒ ꯑꯩꯍꯥꯛꯀ ꯂꯝꯕꯤ ꯇꯣꯉꯥꯟ ꯇꯣꯉꯥꯟ ꯆꯠꯅꯈꯤꯕꯗꯒꯤ ꯀꯥꯏꯅꯔꯦ꯫ ꯑꯩꯅ ꯏꯃꯥꯕꯨ ꯊꯤꯗꯨꯅ ꯃꯅꯤꯡ ꯄꯥꯡꯅ ꯁꯨꯝ ꯂꯥꯛꯆꯕꯗ ꯏꯄꯨꯈꯣꯏꯒꯤ ꯈꯨꯜ ꯑꯁꯦ ꯃꯁꯤ ꯎꯕꯗꯒꯤ ꯆꯪꯖꯐꯝ ꯂꯧꯒꯦ ꯍꯥꯏꯗꯨꯅ ꯑꯩ ꯍꯥꯏꯖꯕꯅꯤ꯫ ꯏꯕꯨꯡ ꯑꯅꯤꯁꯤꯗ ꯅꯁꯨꯅ꯫ ꯑꯍꯜ ꯑꯗꯨꯁꯨ ꯍꯤꯡꯆꯥꯕꯤ ꯅꯣꯏꯅꯣꯏꯅ ꯍꯥꯏꯔꯤꯕꯗꯨꯗ ꯊꯥꯖꯔꯗꯨꯅ ꯈꯨꯜꯒꯤ ꯆꯪꯐꯝ ꯊꯣꯡꯗꯨ ꯍꯥꯡꯗꯨꯅ ꯆꯪꯍꯜꯂꯛꯏ꯫ ꯑꯩꯒꯤ ꯇꯧꯁꯤꯟꯅꯕ ꯏꯇꯧꯗ ꯇꯥꯏꯕꯪ ꯃꯤꯑꯣꯏꯕꯁꯤꯡꯁꯦ ꯊꯥꯖꯔ ꯃꯥꯜꯂꯤꯅꯦ꯫ ꯑꯍꯜ ꯑꯗꯨ ꯂꯝꯖꯤꯡꯗꯨꯅ ꯂꯥꯛꯂꯒ ꯅꯨꯄꯤꯗꯨꯒꯤ ꯂꯩꯅꯕ ꯃꯐꯝ ꯁꯤꯜꯂꯝꯂꯒ ꯑꯍꯜ ꯑꯗꯨꯁꯨ ꯍꯟꯈꯤꯔꯝꯃꯤ꯫ ꯈꯨꯜꯒꯤ ꯆꯪꯐꯝ ꯊꯣꯡ ꯉꯥꯛꯂꯤꯕ ꯃꯈꯣꯏ ꯑꯅꯤꯗꯤ ꯅꯨꯄꯤꯗꯨꯗ ꯊꯥꯖꯗꯅ ꯌꯦꯡꯂꯒ ꯋꯥꯔꯤ ꯁꯥꯟꯅꯍꯧꯔꯤ꯫ "ꯏꯇꯥꯎ, ꯑꯩꯗꯤ ꯍꯧꯖꯤꯛꯀꯤ ꯅꯨꯄꯤꯗꯨꯅ ꯍꯥꯏꯔꯤ ꯄꯨꯝꯕꯗꯣ ꯑꯆꯨꯝꯕ ꯑꯝꯇ ꯃꯥꯟꯗꯦ꯫ ꯃꯥꯒꯤ ꯃꯥꯏꯊꯣꯡꯗꯣ ꯑꯋꯥꯕ ꯅꯨꯡꯉꯥꯏꯇꯕꯒꯤ ꯃꯃꯤ ꯑꯝꯇ ꯇꯥꯕ ꯎꯗꯦ꯫" "ꯏꯇꯥꯎ, ꯑꯩꯁꯨ ꯈꯜꯂꯤꯕꯅꯤ ꯑꯗꯨꯝꯅ꯫ ꯑꯗꯨꯗꯤ ꯑꯩꯈꯣꯏꯅꯤ ꯍꯧꯖꯤꯛ ꯀꯔꯤ ꯇꯧꯒꯅꯤ?" "ꯏꯄꯨꯅ ꯑꯌꯥꯕ ꯄꯤꯗꯨꯅ ꯂꯩꯍꯜꯂꯕꯅꯤꯅ ꯃꯍꯥꯛꯄꯨ ꯑꯩꯈꯣꯏꯅ ꯐꯣꯡꯅ ꯁꯦꯟꯅꯕꯗꯤ ꯅꯨꯡꯉꯥꯏꯔꯣꯏ꯫ ꯑꯗꯨꯅ ꯑꯇꯣꯞꯄ ꯑꯩꯈꯣꯏꯒꯤ ꯃꯤꯁꯤꯡꯗꯣ ꯃꯣꯏꯗ ꯄꯥꯎ ꯄꯤꯗꯨꯅ ꯁꯦꯟꯅꯍꯜꯂꯁꯤ꯫ ꯅꯨꯄꯤꯁꯦ ꯑꯐꯕ ꯅꯨꯄꯤꯔ ꯐꯠꯇꯕ ꯅꯨꯄꯤꯔ ꯍꯥꯏꯕꯗꯣ ꯈꯪꯗ꯭ꯔꯤ ꯐꯥꯎꯕ꯫" "ꯌꯥꯝ ꯐꯔꯦ ꯏꯇꯥꯎꯅ ꯍꯥꯏꯔꯛꯂꯤꯕꯗꯨꯅ꯫" ꯑꯁꯨꯝꯅ ꯃꯥꯟꯖꯅ ꯑꯔꯣꯟꯕ ꯅꯨꯄꯥ ꯑꯅꯤ ꯊꯥꯗꯣꯛꯇꯨꯅ ꯉꯁꯤꯗ ꯈꯨꯜ ꯑꯁꯤꯗ ꯊꯨꯡꯂꯔꯤꯕ ꯅꯨꯄꯤꯁꯤꯕꯨ ꯂꯣꯟꯅ ꯁꯦꯟꯅꯍꯜꯂꯝꯃꯤ꯫ ꯆꯌꯣꯜꯃꯨꯛ ꯍꯧꯖꯤꯟꯈ꯭ꯔꯕ ꯐꯥꯎꯕ ꯈꯨꯜ ꯑꯁꯤꯗꯒꯤ ꯃꯤ ꯑꯃꯇ ꯆꯥꯕ ꯐꯪꯗ꯭ꯔꯕꯁꯤꯗ ꯍꯤꯡꯆꯥꯕꯤ ꯅꯣꯏꯅꯣꯏ ꯃꯈꯣꯏꯗꯧꯗꯨ ꯊꯤꯅ ꯁꯥꯎꯅꯤꯡꯂꯝꯃꯤ꯫ "ꯑꯩꯅ ꯈꯨꯜ ꯑꯁꯤ ꯂꯩꯔꯛꯄ ꯆꯌꯣꯜ ꯑꯃ ꯍꯦꯜꯂꯕ ꯐꯥꯎꯕ ꯀꯔꯤꯒꯤꯅꯣ ꯑꯩꯅ ꯈꯨꯜ ꯑꯁꯤ ꯂꯩꯔꯤꯕ ꯇꯥꯏꯕꯪ ꯃꯤ ꯑꯃꯇ ꯆꯥꯕ ꯐꯪꯗ꯭ꯔꯤꯕꯁꯤꯕꯣ? ꯑꯩ ꯈꯪꯉꯤ, ꯈꯨꯜ ꯑꯁꯦ ꯑꯇꯩ ꯈꯨꯜꯁꯤꯡꯒ ꯃꯥꯟꯅꯗꯦ, ꯌꯥꯝꯅ ꯈꯦꯠꯅꯩ꯫ ꯑꯌꯥꯝꯕ ꯃꯇꯝꯗ ꯃꯈꯣꯏ ꯄꯨꯂꯞ ꯄꯨꯂꯞ ꯊꯕꯛ ꯁꯨꯗꯨꯅ ꯂꯩꯕꯁꯤꯅ ꯑꯩꯅ ꯃꯈꯣꯏꯕꯨ ꯆꯥꯕ ꯉꯝꯗꯕꯅꯤ꯫ ꯑꯗꯨꯗꯤ ꯑꯩ ꯀꯩꯗꯧꯒꯅꯤ? ꯑꯣ, ꯄꯥꯝꯕꯩ ꯑꯃ ꯂꯩꯔꯦ꯫ ꯑꯩꯁꯨ ꯈꯨꯜ ꯑꯁꯤꯒꯤ ꯅꯨꯄꯤꯁꯤꯡ ꯑꯁꯤꯅ ꯆꯥꯛ ꯈꯨꯂꯪ ꯆꯠꯇꯨꯅ ꯐꯤ ꯁꯥꯔꯤꯕꯁꯤꯗ ꯑꯩꯁꯨ ꯌꯥꯎꯒꯦ ꯍꯥꯏꯗꯨꯅ ꯌꯥꯎꯁꯤꯜꯂꯒ ꯃꯈꯣꯏꯕꯨ ꯇꯥꯟꯖꯥ ꯐꯪꯕꯗ ꯍꯦꯛꯇ ꯆꯥꯔꯒꯦ꯫" ꯑꯁꯤ ꯈꯟꯗꯨꯅ ꯉꯁꯤꯒꯤ ꯅꯨꯃꯤꯠꯇ ꯈꯨꯜꯒꯤ ꯂꯝꯕꯤ ꯑꯁꯤꯗ ꯑꯔꯥꯛꯄ ꯂꯩꯁꯥꯕꯤ ꯑꯃꯗ ꯃꯥꯁꯨ ꯂꯩꯁꯥꯕꯤꯁꯤꯡ ꯆꯥꯛ ꯈꯥꯡꯕꯗꯨ ꯌꯥꯎꯒꯦ ꯍꯥꯏꯅꯕ ꯉꯥꯏꯔꯒ ꯂꯩꯔꯝꯃꯤ꯫ ꯁꯅꯥ ꯃꯇꯥꯔꯣꯏ ꯑꯅꯤꯒ ꯂꯣꯏꯅꯅ ꯏꯁꯤꯡ ꯁꯣꯛꯄ ꯂꯥꯛꯂꯝꯃꯤ꯫ ꯃꯗꯨ ꯎꯕꯗ ꯍꯤꯡꯆꯥꯕꯤ ꯅꯣꯏꯅꯣꯏ ꯇꯥꯟ ꯆꯥꯔꯦ ꯈꯟꯗꯨꯅ ꯂꯩꯁꯥꯕꯤꯁꯤꯡ ꯑꯗꯨꯒꯤ ꯃꯅꯥꯛꯇ ꯆꯪꯂꯛꯂꯝꯃꯤ꯫ ꯏꯇꯥ, ꯀꯔꯤꯒꯨꯝꯕ ꯑꯝꯇ ꯍꯥꯏꯖꯒꯦꯕ, ꯏꯇꯥꯁꯤꯡꯒꯤ ꯃꯐꯝꯗ꯫" "ꯍꯥꯏꯌꯨ ꯏꯇꯥ, ꯏꯇꯥꯅ ꯍꯥꯏꯅꯤꯡꯕ ꯋꯥꯗꯣ ꯀꯣꯏꯗꯅ ꯑꯗꯨꯝ ꯍꯥꯏꯌꯨ ꯑꯩꯈꯣꯏꯗ꯫" "ꯏꯇꯥ, ꯑꯩꯁꯨ ꯈꯨꯜ ꯑꯁꯤꯗ ꯂꯥꯛꯄ ꯀꯨꯏꯗ꯭ꯔꯤꯕ ꯑꯣꯏꯕꯅ ꯀꯅꯥꯒꯁꯨ ꯈꯪꯅꯕ ꯂꯩꯇꯦ꯫ ꯑꯗꯨꯅ ꯏꯇꯥꯍꯣꯏꯅ ꯆꯥꯛ ꯈꯥꯡꯗꯨꯅ ꯐꯤ ꯁꯥꯕꯗꯣ ꯑꯩꯁꯨ ꯌꯥꯎꯕ ꯌꯥꯒꯗ꯭ꯔꯣ ꯏꯇꯥ?" "ꯌꯥꯅꯤ ꯏꯇꯥ, ꯍꯌꯦꯡꯗꯒꯤ ꯌꯥꯎꯔꯛꯑꯣ ꯏꯇꯥꯁꯨ ꯑꯩꯈꯣꯏꯒꯤ ꯃꯔꯛꯇ꯫ ꯑꯗꯨꯗꯤ ꯏꯇꯥꯍꯣꯏꯅ ꯍꯌꯦꯡ ꯂꯥꯛꯄ ꯃꯇꯝꯗ ꯑꯩꯕꯨꯁꯨ ꯀꯧꯕꯤꯔꯝꯃꯨꯀꯣ ꯏꯇꯥ꯫" "ꯍꯣꯏ ꯏꯇꯥ, ꯑꯗꯨꯗꯤ ꯑꯩꯈꯣꯏ ꯑꯃꯨꯛ ꯆꯠꯂꯨꯈꯤꯒꯦꯀꯣ꯫" "ꯍꯣꯏ ꯏꯇꯥ, ꯑꯩꯁꯨ ꯁꯨꯝ ꯂꯩꯖꯍꯧꯔꯦ꯫" "ꯍꯣꯏ, ꯍꯣꯏ ꯏꯇꯥ꯫" ꯅꯣꯏ ꯅꯣꯏ ꯑꯩꯒꯤ ꯄꯨꯛꯅꯤꯡꯒꯤ ꯑꯄꯥꯝꯕꯁꯦ ꯊꯨꯡꯗꯧꯔꯦ꯫ ꯅꯨꯡꯉꯥꯏꯕ, ꯍꯔꯥꯎꯕꯅ ꯂꯣꯏꯔꯦ ꯉꯁꯤꯗꯤ ꯑꯩ꯫ ꯃꯊꯪꯒꯤ ꯅꯨꯃꯤꯠꯇꯒꯤ ꯍꯤꯡꯆꯥꯕꯤ ꯅꯣꯏ ꯅꯣꯏ ꯈꯨꯜꯒꯤ ꯂꯩꯁꯥꯕꯤꯁꯤꯡꯒꯤ ꯃꯔꯛꯇ ꯃꯥꯁꯨ ꯌꯥꯎꯗꯨꯅ ꯈꯨꯜꯒꯤ ꯂꯩꯁꯥꯕꯤꯁꯤꯡ ꯑꯗꯨꯅ ꯐꯤꯁꯥ ꯂꯣꯟꯁꯥ ꯇꯧꯔꯤꯕꯗꯨꯗ ꯃꯥꯁꯨ ꯌꯥꯎꯁꯤꯜꯂꯝꯃꯤ꯫ ꯃꯥꯟꯖꯅ ꯊꯥꯗꯣꯛꯄ ꯅꯨꯄꯥ ꯑꯅꯤꯗꯨ ꯍꯥꯊꯨ ꯍꯥꯊꯨ ꯆꯦꯜꯂꯛꯇꯨꯅ ꯄꯥꯎ ꯇꯝꯂꯝꯃꯤ꯫ "ꯏꯌꯥꯝꯕ, ꯍꯟꯗꯛ ꯑꯩꯈꯣꯏꯒꯤ ꯈꯨꯜꯗ ꯂꯥꯛꯄ ꯅꯨꯄꯤꯗꯣ ꯈꯨꯜꯒꯤ ꯂꯩꯁꯥꯕꯤꯁꯤꯡꯒꯤ ꯃꯔꯛꯇ ꯐꯤ ꯁꯥꯕ ꯌꯥꯎꯈ꯭ꯔꯦ꯫ ꯑꯗꯨꯕꯨ ꯃꯥꯒꯤ ꯃꯤꯠꯌꯦꯡ ꯅꯥꯌꯦꯡꯗꯤ ꯍꯥꯟꯅꯒꯨꯝ ꯑꯗꯨꯃꯛ ꯇꯧꯔꯤ꯫" "ꯏꯅꯥꯎꯁꯥ, ꯃꯥꯅ ꯈꯨꯜꯒꯤ ꯂꯩꯁꯥꯕꯤꯁꯤꯡꯒꯤ ꯃꯔꯛꯇ ꯌꯥꯎꯈ꯭ꯔꯕꯁꯨ ꯅꯈꯣꯏ ꯑꯅꯤꯅ ꯃꯥꯕꯨ ꯁꯦꯟꯅꯕꯗꯤ ꯂꯦꯞꯄ ꯌꯥꯗꯦꯀꯣ꯫ ꯅꯨꯄꯤꯗꯣ ꯑꯩꯅ ꯌꯥꯝꯅ ꯆꯤꯡꯅꯩ꯫ ꯑꯩꯈꯣꯏ ꯇꯥꯏꯕꯪ ꯃꯤꯑꯣꯏꯕ ꯑꯃꯨꯛ ꯑꯃꯨꯛ ꯃꯥꯜꯂꯛꯇꯕ ꯃꯇꯥꯡꯁꯨ ꯌꯥꯝꯅ ꯌꯥꯎꯏ꯫" "ꯐꯒꯅꯤ ꯏꯌꯥꯝꯕ, ꯏꯌꯥꯝꯕꯅ ꯍꯥꯏꯕ ꯈꯨꯗꯤꯡꯃꯛ ꯅꯅꯥꯎ ꯑꯩꯈꯣꯏꯅ ꯊꯋꯥꯏ ꯌꯥꯎꯅ ꯇꯧꯖꯒꯅꯤ꯫ ꯑꯗꯨꯗꯤ ꯅꯈꯣꯏꯅꯤꯁꯨ ꯍꯟꯖꯈ꯭ꯔꯣ, ꯍꯟꯖꯈ꯭ꯔꯣ꯫" "ꯍꯣꯏ ꯏꯌꯥꯝꯕ꯫" ꯍꯤꯡꯆꯥꯕꯤ ꯅꯣꯏ ꯅꯣꯏ ꯇꯥꯏꯕꯪ ꯃꯤ ꯃꯔꯛꯇꯨꯗ ꯃꯤꯑꯣꯏꯕ ꯁꯥꯗꯨꯅ ꯀꯨꯏꯅ ꯐꯝꯗꯨꯅ ꯂꯩꯕꯗꯨ ꯉꯝꯂꯛꯇ꯭ꯔꯦ꯫ ꯃꯤꯍꯤꯡ ꯃꯅꯝ ꯑꯗꯨꯅ ꯃꯤ ꯆꯥꯅꯤꯡꯕ ꯑꯁꯨꯝ ꯑꯁꯨꯝ ꯍꯦꯟꯖꯤꯜꯂꯛꯂꯦ꯫ "ꯑꯩ ꯀꯩꯗꯧꯒꯅꯤ? ꯑꯩ ꯀꯩꯗꯧꯒꯅꯤ ꯃꯁꯤꯗꯤ? ꯈꯣꯡ ꯍꯥꯝꯅꯤꯡꯉꯦ ꯍꯥꯏꯖꯤꯟꯅꯔꯒ ꯃꯅꯤꯡꯗ ꯊꯣꯛꯂꯒ ꯉꯥꯏꯍꯥꯛ ꯑꯋꯥꯕ ꯈꯥꯡꯂꯨꯔꯒꯦ꯫" ꯑꯁꯤ ꯈꯟꯗꯨꯅ ꯍꯥꯏꯔꯛꯏ ꯂꯩꯁꯥꯕꯤꯁꯤꯡ ꯑꯗꯨꯗ, "ꯏꯇꯥ ꯃꯌꯥꯝ, ꯑꯩ ꯈꯣꯡ ꯌꯥꯝꯅ ꯍꯥꯝꯅꯤꯡꯂꯦ꯫ ꯃꯅꯤꯡ ꯐꯥꯎꯗ ꯆꯠꯂꯨꯒꯦ꯫ ꯅꯈꯣꯏ ꯃꯌꯥꯝ ꯂꯪ ꯅꯥꯏꯔꯤꯕꯁꯦ ꯂꯣꯏꯁꯤꯜꯂꯝꯃꯨ꯫ ꯍꯜꯂꯛꯂꯒ ꯑꯩ ꯇꯩꯔꯦꯡ ꯆꯥꯛꯂꯛꯀꯦ꯫" "ꯍꯣꯏ ꯏꯇꯥ꯫" ꯌꯨꯝ ꯑꯗꯨꯒꯤ ꯃꯅꯤꯡꯗ ꯊꯣꯔꯛꯂꯒ ꯃꯤ ꯆꯥꯅꯤꯡꯕꯒꯤ ꯑꯋꯥꯕꯗꯨ ꯋꯥꯅ ꯈꯥꯡꯉꯤ ꯍꯤꯡꯆꯥꯕꯤ ꯅꯣꯏ ꯅꯣꯏꯗꯨ꯫ "ꯑꯣꯟꯊꯣꯛꯅꯁꯨ ꯋꯥꯈ꯭ꯔꯦꯗꯀꯣ, ꯑꯣꯟꯊꯣꯛꯅ ꯊꯤꯅꯁꯨ ꯋꯥꯈ꯭ꯔꯦꯗꯀꯣ꯫ ꯇꯥꯏꯕꯪ ꯃꯤ ꯆꯥꯅꯤꯡꯕꯒꯤ ꯑꯋꯥꯕ ꯈꯥꯡꯕꯁꯦ ꯀꯌꯥꯝ ꯀꯨꯏꯅꯅꯣ ꯑꯩꯅ ꯑꯁꯨꯛ ꯌꯥꯝꯅ ꯋꯥꯅ ꯈꯥꯡꯒꯗꯧꯔꯤꯕꯁꯤꯕꯣ? ꯐꯅꯗꯤ ꯀꯨꯏꯔꯦꯀꯣ ꯑꯩꯅ ꯃꯤꯒꯤ ꯏꯒ ꯊꯛꯈꯤꯗꯕꯁꯦ꯫" ꯁꯪꯒꯣꯏ ꯑꯗꯨꯗꯅ ꯅꯣꯏꯅꯣꯏꯕꯨ ꯉꯥꯏꯕ ꯑꯣꯏꯅ ꯂꯩꯁꯥꯕꯤꯁꯤꯡ ꯑꯗꯨꯁꯨ ꯋꯥꯔꯤ ꯁꯥꯟꯅꯔꯤ꯫ "ꯀꯔꯤꯅꯣ, ꯏꯇꯥ ꯅꯣꯏꯅꯣꯏꯁꯤꯗꯤ ꯃꯅꯤꯡ ꯆꯪꯕꯕꯨ ꯑꯁꯨꯛ ꯌꯥꯝ ꯀꯨꯏꯕ?" ꯑꯃꯅ ꯑꯃꯨꯛ ꯍꯥꯏꯔꯛꯏ, "ꯑꯩꯒ ꯑꯣꯏꯔꯗꯤ ꯑꯍꯨꯝ ꯃꯔꯤꯔꯛꯇꯤ ꯆꯪꯉꯅꯤ꯫" ꯑꯃꯅ ꯑꯃꯨꯛ, "ꯏꯇꯥ ꯅꯣꯏꯅꯣꯏꯁꯦ ꯊꯕꯛ ꯑꯃ ꯇꯧꯕꯗ ꯃꯇꯝ ꯌꯥꯝꯗꯤ ꯆꯪꯕꯅꯤ, ꯑꯗꯨꯅ ꯑꯣꯏꯔꯝꯒꯅꯤ꯫" ꯊꯥꯗꯣꯏꯅ ꯇꯞꯅ ꯍꯥꯏꯔꯛꯏ, "ꯃꯤꯋꯥ ꯉꯥꯡꯕꯗꯣ ꯇꯣꯛꯑꯣ, ꯀꯩꯗꯧꯔꯒꯦ ꯏꯇꯥ ꯃꯌꯥꯝ ꯅꯣꯏꯕꯣ?" "ꯏꯇꯥ ꯊꯥꯗꯣꯏꯒꯤ ꯈꯣꯟꯊꯤ ꯆꯥꯅꯤꯡꯗꯨꯅ ꯉꯁꯥꯏꯗꯒꯤ ꯍꯧꯔꯤꯕꯅꯤ ꯃꯈꯣꯏ ꯈꯔꯁꯤ꯫" "ꯇꯣꯛꯑꯣ ꯅꯪꯁꯨ ꯏꯉꯥ, ꯏꯇꯥ ꯅꯣꯏꯅꯣꯏ ꯂꯥꯛꯏ꯫" ꯃꯌꯥꯝꯗꯨ ꯇꯨꯃꯤꯟ ꯇꯨꯃꯤꯟ ꯂꯩꯅꯔꯝꯃꯤ꯫ ꯅꯣꯏꯅꯣꯏ ꯂꯩꯁꯥꯕꯤꯁꯤꯡꯒꯤ ꯃꯔꯛꯇ ꯆꯪꯁꯤꯜꯂꯛꯇꯨꯅ ꯐꯝꯂꯒ ꯍꯥꯏꯔꯛꯏ, "ꯏꯇꯥ, ꯑꯩ ꯑꯃꯨꯛ ꯍꯩꯕ꯭ꯔꯥ ꯌꯦꯡꯉꯛꯀꯦ ꯂꯪ ꯆꯥꯛꯄꯗꯣ꯫" "ꯏꯇꯥ, ꯅꯪꯕꯨ ꯍꯩꯒꯗ꯭ꯔꯅꯦ? ꯑꯩꯈꯣꯏ ꯑꯗꯨꯝ ꯇꯧꯔꯒꯦ꯫ ꯏꯇꯥꯅ ꯌꯦꯡꯕꯤꯔꯣ, ꯈꯔ ꯂꯩꯔꯒ ꯑꯣꯏꯅ ꯏꯇꯥꯅ ꯂꯪꯁꯦ ꯆꯥꯛꯄꯤꯔꯣ꯫" "ꯍꯣꯏ ꯏꯇꯥ꯫" ꯅꯣꯡꯃ ꯅꯤꯅꯤ ꯑꯃꯗꯤ ꯑꯁꯨꯝ ꯊꯣꯛꯑꯣ ꯍꯥꯏꯗꯨꯅ ꯅꯣꯡꯗꯝ ꯃꯃꯥꯅ ꯁꯤꯜꯂꯕ ꯑꯣꯏꯔꯦ꯫ ꯊꯥꯗꯣꯏꯒꯤ ꯃꯃꯥ ꯊꯔꯣꯅ ꯃꯆꯥꯁꯤꯡꯅ ꯆꯥꯛ ꯆꯥꯔꯤꯕꯗꯨ ꯑꯋꯥꯠ ꯑꯄꯥ ꯍꯥꯞꯀꯦ ꯍꯥꯏꯗꯨꯅ ꯃꯥꯏ ꯂꯩꯊꯣꯔꯛꯄꯗ ꯂꯩꯁꯥꯕꯤꯁꯤꯡꯒꯤ ꯃꯔꯛꯇ ꯃꯌꯥꯝꯒ ꯃꯥꯟꯅꯗꯅ ꯆꯥꯛ ꯆꯥꯔꯤꯕ ꯂꯩꯁꯥꯕꯤ ꯑꯃ ꯌꯥꯎꯔꯤꯕꯗꯨ ꯎꯔꯝꯃꯤ꯫ ꯃꯗꯨ ꯎꯕꯗ ꯃꯨꯟꯅ ꯌꯦꯡꯉꯤ ꯊꯔꯣꯅ ꯆꯥꯛꯇꯨ ꯃꯌꯥꯝ ꯃꯥꯡꯗ ꯌꯥꯗ ꯍꯨꯛꯄ ꯁꯥꯔꯒ ꯄꯨꯈꯝ ꯑꯗꯨꯒꯤ ꯃꯄꯥꯟꯗ ꯂꯣꯏꯅ ꯊꯥꯗꯔꯤꯕꯗꯨ ꯎꯕꯗ ꯉꯛꯏ꯫ ꯊꯔꯣꯅ ꯃꯨꯟꯅ ꯁꯨꯝ ꯌꯦꯡꯂꯛꯄꯗ ꯎꯔꯦ, ꯅꯨꯄꯤꯗꯨ ꯆꯥꯛ ꯍꯨꯛꯄ ꯃꯇꯝꯗ ꯈꯗꯥꯡ ꯑꯗꯨ ꯌꯥꯎꯗꯦ ꯍꯥꯏꯕ꯫ ꯁ꯭ꯋꯥꯏ ꯂꯥꯎꯈꯤ ꯊꯔꯣ ꯃꯤꯀꯨꯞꯇꯨꯗ꯫ ꯅꯨꯃꯤꯠ ꯑꯁꯤꯗꯒꯤ ꯊꯔꯣꯅ ꯈꯪꯈ꯭ꯔꯦ, ꯂꯩꯁꯥꯕꯤꯁꯤꯡ ꯑꯁꯤꯒꯤ ꯃꯔꯛꯇ ꯇꯥꯏꯕꯪ ꯃꯤ ꯅꯠꯇꯕ ꯑꯃ ꯌꯥꯎꯔꯦ ꯍꯥꯏꯕ꯫ ꯑꯗꯨꯅ ꯃꯊꯪꯒꯤ ꯃꯈꯣꯏꯗ ꯆꯥꯛ ꯈꯥꯡꯕ ꯇꯥꯕ ꯅꯨꯃꯤꯠ ꯑꯗꯨꯗꯗꯤ ꯍꯤꯡꯆꯥꯕꯤꯁꯤ ꯈꯨꯟꯖꯥꯁꯤꯡꯒꯤ ꯃꯃꯥꯡꯗ ꯃꯁꯛ ꯇꯥꯛꯂꯒꯦ ꯈꯜꯂꯝꯃꯤ꯫ "ꯊꯥꯗꯣꯏ! ꯊꯥꯗꯣꯏ! ꯍꯣꯏ ꯏꯇꯥ, ꯊꯥꯗꯣꯏꯕꯨ ꯂꯩꯇꯕꯔꯣ?" "ꯇꯥꯔꯦ, ꯇꯥꯔꯦ ꯏꯇꯥ, ꯑꯩ ꯃꯄꯥꯟꯗ ꯊꯣꯛꯂꯒꯦ, ꯉꯥꯏꯍꯥꯛꯇ ꯉꯥꯏꯕꯤꯔꯝꯃꯨ꯫" "ꯍꯩꯃꯥ, ꯏꯇꯥ ꯏꯉꯥ, ꯑꯁꯨꯛ ꯌꯥꯝ ꯉꯟꯅ ꯏꯇꯥꯗꯤ ꯀꯗꯥꯏ ꯆꯠꯂꯨꯕꯅꯣ?" "ꯍꯣ, ꯀꯗꯥꯏ ꯆꯠꯂꯨꯕ ꯑꯣꯏꯒꯅꯤ? ꯑꯩꯅꯕꯨ ꯏꯕꯨꯡ ꯊꯣꯉꯥꯛꯄ ꯑꯅꯤꯒꯤ ꯆꯥꯅꯕ ꯆꯥꯛꯌꯣꯝ ꯊꯤꯜꯂꯨꯕꯅꯤ꯫ ꯅꯊꯟꯗ ꯑꯌꯨꯛꯁꯤꯗ? ꯊꯧꯅꯥ ꯌꯥꯝ ꯐꯩꯀꯣ ꯏꯇꯥꯁꯦ꯫" "ꯊꯧꯅꯥ ꯐꯕꯒ ꯂꯥꯏꯔꯤ ꯏꯇꯥ, ꯋꯥꯐꯝ ꯑꯔꯨꯕ ꯑꯃ ꯂꯩꯔꯦ꯫" "ꯍꯥ? ꯀꯔꯤ ꯑꯔꯨꯕ ꯋꯥꯐꯝꯅꯣ ꯍꯥꯏꯔꯤꯁꯤꯕꯨ ꯏꯇꯥ?" "ꯏꯕꯨꯡ ꯃꯥꯟꯖꯅ ꯍꯥꯏꯔꯛꯄ ꯋꯥꯐꯝꯅꯤ꯫ ꯋꯥꯐꯝꯁꯦ ꯃꯔꯨ ꯑꯣꯏꯅ ꯈꯨꯜꯒꯤ ꯃꯤ ꯅꯠꯇꯅ ꯅꯥꯀꯣꯡ ꯑꯅꯤ ꯁꯣꯛꯍꯟꯒꯅꯨ ꯍꯥꯏꯅꯁꯨ ꯄꯥꯎꯗꯝꯂꯛꯏ ꯏꯇꯥ꯫" "ꯑꯗꯨꯗꯤ ꯏꯃꯨꯡꯗ ꯆꯪꯂꯒ ꯑꯩꯒꯤ ꯀꯥꯗ ꯑꯣꯏꯅ ꯇꯝꯂ ꯂꯥꯛꯑꯣ ꯏꯇꯥ꯫" "ꯍꯣꯏ ꯏꯇꯥ, ꯑꯗꯨꯅ ꯐꯔꯅꯤ꯫" ꯃꯈꯣꯏ ꯑꯅꯤ ꯏꯃꯨꯡꯗ ꯆꯪꯂꯒ ꯊꯥꯗꯣꯏꯒꯤ ꯀꯥꯗ ꯆꯪꯂꯒ ꯍꯥꯏꯔꯛꯏ ꯏꯉꯥꯅ, "ꯍꯟꯗꯛ ꯑꯩꯈꯣꯏꯒꯤ ꯈꯨꯜ ꯑꯁꯤꯗ ꯆꯪꯖꯐꯝ ꯂꯧꯗꯨꯅ ꯂꯩꯔꯤꯕꯤ ꯅꯣꯏꯅꯣꯏꯁꯦ ꯇꯥꯏꯕꯪ ꯃꯤ ꯃꯥꯟꯗꯦ꯫ ꯂꯩꯁꯥꯕꯤ ꯑꯩꯈꯣꯏ ꯃꯌꯥꯝꯒ ꯃꯥꯒ ꯆꯦꯛꯁꯤꯟꯅꯅꯦ ꯂꯩꯅꯧ ꯇꯤꯟꯅꯧꯑꯅ ꯇꯥꯛꯄꯤꯔꯛꯏ ꯏꯕꯨꯡ ꯃꯥꯟꯖꯅ꯫ ꯏꯇꯥ, ꯑꯩꯁꯨ ꯈꯜꯂꯤꯕꯅꯤ, ꯏꯇꯥ ꯅꯣꯏꯅꯣꯏꯁꯦ ꯑꯩꯈꯣꯏ ꯃꯌꯥꯝꯒ ꯏꯃꯥꯟ ꯃꯥꯟꯅꯗꯕ ꯑꯃ ꯎꯏ꯫ ꯑꯩꯅꯁꯨ ꯁꯨꯝ ꯌꯦꯡꯕꯗ ꯐꯤꯁꯥ ꯂꯣꯟꯁꯥꯒꯤ ꯃꯔꯝꯗ ꯑꯣꯏꯔꯕꯁꯨ, ꯂꯪ ꯅꯥꯏꯕꯒꯤ ꯃꯔꯝꯗ ꯑꯣꯏꯔꯕꯁꯨ, ꯇꯥꯛꯄꯗ ꯁꯨꯡꯍꯩ ꯍꯩꯌꯨꯁꯨ ꯌꯥꯗꯦ꯫ ꯑꯩꯈꯣꯏꯗꯤ ꯐꯅꯌꯥꯝ ꯍꯩꯇ꯭ꯔꯕꯁꯨ ꯅꯨꯃꯤꯠ ꯅꯤꯅꯤ ꯍꯨꯝꯅꯤꯗꯗꯤ ꯑꯗꯨꯝ ꯍꯩꯕ ꯉꯝꯃꯤ꯫ ꯃꯥꯗꯤ ꯆꯌꯣꯜ ꯑꯃ ꯍꯦꯟꯖꯤꯜꯂꯛꯂꯦ ꯃꯥꯅ ꯇꯝꯃꯛꯏꯁꯦ, ꯑꯗꯨꯕꯨ ꯀꯔꯤꯒꯨꯝꯕ ꯑꯝꯇꯁꯨ ꯍꯩꯇ꯭ꯔꯤ꯫ ꯏꯇꯥ, ꯍꯣꯔꯦꯟ ꯏꯇꯥ ꯅꯣꯏꯅꯣꯏꯅ ꯂꯥꯛꯇ꯭ꯔꯤꯉꯩꯗ ꯑꯩꯈꯣꯏ ꯂꯩꯁꯥꯕꯤ ꯃꯌꯥꯝ ꯋꯥꯐꯝꯁꯦ ꯈꯟꯅꯅꯕ ꯍꯥꯏꯍꯧꯁꯤꯀꯣ꯫ ꯍꯣꯏ ꯏꯇꯥ, ꯑꯗꯨꯗꯤ ꯑꯩ ꯑꯃꯨꯛ ꯆꯠꯂꯒꯦꯀꯣ ꯏꯇꯥ꯫ ꯁꯨꯝ ꯂꯩꯍꯧꯔꯒꯦ ꯑꯩꯁꯨ꯫ ꯏꯇꯥ, ꯊꯤꯟꯗꯣꯛꯀꯗꯕꯗꯣ ꯑꯩ ꯆꯥꯛ ꯊꯣꯡꯉꯤꯑꯕ꯫ ꯍꯣꯏ, ꯍꯣꯏ, ꯂꯩꯖꯍꯧꯔꯣ, ꯍꯣꯔꯦꯟ ꯉꯟꯅ ꯂꯥꯛꯑꯣ꯫ ꯂꯥꯛꯀꯦ ꯏꯇꯥ꯫ ꯑꯁꯨꯝꯅ ꯂꯩꯁꯥꯕꯤꯁꯤꯡꯗꯨ ꯅꯣꯏꯅꯣꯏꯅ ꯂꯥꯛꯇ꯭ꯔꯤꯉꯩ ꯃꯇꯝꯗ ꯃꯈꯣꯏ ꯂꯣꯏꯅ ꯋꯥ ꯐꯥꯎꯗꯣꯛꯅꯔꯝꯃꯤ꯫ ꯑꯩꯅ ꯈꯜꯂꯦꯕ, ꯃꯥꯅ ꯊꯕꯛ ꯑꯃ ꯇꯧꯕꯁꯦ ꯌꯥꯝ ꯊꯨꯏꯌꯦꯅ꯫ ꯂꯥꯏꯒ ꯑꯣꯏꯔꯝꯃꯗꯤ ꯑꯩꯗꯤ ꯏꯃꯥ ꯐꯥꯎꯕ ꯀꯧꯕ ꯉꯝꯗꯅꯅꯦ ꯁꯤꯈꯤꯗꯧ ꯃꯥꯜꯂꯤ ꯏꯇꯥ꯫ ꯏꯇꯥ ꯅꯪꯅ ꯉꯥꯡꯊꯣꯔꯛꯄꯁꯤꯃ꯫ ꯇꯨꯃꯤꯟ ꯂꯩꯔꯣ, ꯏꯇꯥ ꯅꯣꯏꯅꯣꯏ ꯂꯥꯛꯑꯅꯤ꯫ ꯍꯣꯏ, ꯍꯣꯏ꯫ ꯉꯁꯤꯗꯤ ꯊꯥꯗꯣꯏꯒꯤ ꯌꯨꯝꯗ ꯆꯥꯛ ꯈꯥꯡꯕ ꯅꯨꯃꯤꯠ ꯑꯃꯨꯛ ꯇꯥꯔꯝꯃꯤ꯫ ꯂꯩꯁꯥꯕꯤ ꯃꯌꯥꯝꯗꯨ ꯍꯔꯥꯎ ꯍꯔꯥꯎ ꯉꯟꯇꯥ ꯂꯥꯛꯇꯨꯅ ꯃꯊꯦꯜ ꯂꯨꯀꯣꯏ ꯃꯌꯥꯝ ꯑꯃ ꯂꯥꯡꯂꯝꯃꯤ꯫ ꯃꯆꯥ ꯃꯌꯥꯝꯅ ꯇꯧꯔꯤꯕꯗꯨ ꯎꯕꯗ ꯃꯃꯥ ꯊꯔꯣꯁꯨ ꯆꯪꯉꯛꯇꯨꯅ ꯍꯥꯏꯔꯛꯏ, "ꯏꯆꯥꯁꯥ, ꯏꯃꯥ ꯊꯤꯕꯤꯔꯛꯂꯒꯦ ꯆꯥꯛꯇꯣ, ꯅꯈꯣꯏ ꯃꯌꯥꯝ ꯆꯥꯛ ꯊꯤꯅꯅꯕꯀꯥꯗꯣ, ꯂꯥꯗꯣ ꯇꯩꯊꯣꯛ ꯅꯥꯟꯊꯣꯛꯇꯅ ꯇꯧꯔꯛꯂꯣ꯫" "ꯏꯃꯥ, ꯌꯥꯔꯅꯤꯗ, ꯑꯩꯈꯣꯏ ꯁꯨꯝ ꯇꯧꯔꯒꯦ, ꯏꯃꯥ ꯄꯣꯊꯥꯔꯒ ꯂꯩꯕꯤꯔꯣ꯫" "ꯌꯥꯅꯤꯗꯤ ꯌꯥꯅꯤꯗ, ꯏꯃꯥ ꯃꯇꯦꯡ ꯇꯧꯔꯛꯀꯦꯁꯦ꯫ ꯍꯣꯔꯦꯟ ꯆꯥꯛ ꯇꯣꯛꯂꯒ ꯋꯥꯗꯧꯔꯤꯗꯨꯗꯤ ꯅꯈꯣꯏ ꯃꯌꯥꯝ꯫" ꯊꯔꯣꯅ ꯌꯥꯗꯗꯨꯅ ꯃꯥꯅ ꯑꯣꯏꯅ ꯇꯧꯍꯧꯔꯦ꯫ ꯂꯩꯁꯥꯕꯤ ꯃꯌꯥꯝꯗꯨ ꯂꯥ ꯄꯔꯦꯡ ꯊꯥꯗꯨꯅ ꯆꯥꯛ ꯆꯥꯕ ꯍꯧꯈ꯭ꯔꯦ꯫ ꯃꯆꯥꯁꯤꯡꯅ ꯆꯥꯔꯤꯕꯗꯨꯒꯤ ꯑꯋꯥꯠ ꯑꯄꯥꯗꯨ ꯍꯥꯞꯇꯨꯅ ꯂꯩꯔꯤ ꯉꯁꯤꯁꯨ꯫ ꯆꯥꯛ ꯍꯦꯛ ꯂꯣꯏꯈꯤꯕꯒ ꯁꯛꯏꯒꯤ ꯃꯩꯇꯥꯟ ꯉꯥꯡꯁꯪ ꯉꯥꯡꯕꯗꯨꯒꯤ ꯃꯔꯛꯇꯨꯗ ꯈꯥꯕꯩ ꯑꯃ ꯑꯣꯝꯁꯤꯟꯗꯨꯅ ꯊꯝꯂꯤꯕꯅꯤ꯫ ꯍꯤꯡꯆꯥꯕꯤ ꯅꯣꯏꯅꯣꯏꯗꯤ ꯆꯥꯛ ꯆꯥꯔꯤꯕꯗꯨ ꯍꯩꯅꯗꯕꯅ ꯂꯣꯏꯔꯝꯃꯤ꯫ ꯃꯌꯥꯝ ꯃꯥꯡꯗ ꯆꯥꯛ ꯆꯥꯕ ꯁꯥꯗꯨꯅ ꯃꯌꯥꯗ ꯍꯨꯛꯂꯒ ꯂꯥꯗꯨꯒꯤ ꯃꯈꯥꯗ ꯑꯣꯏꯅ ꯊꯥꯗꯔꯝꯃꯤ꯫ ꯉꯁꯤꯗꯤ ꯑꯇꯝꯅꯅ ꯅꯣꯏꯅꯣꯏꯗ ꯍꯪꯂꯛꯏ ꯊꯔꯣꯅ, "ꯏꯕꯦꯝꯃ ꯅꯣꯏꯅꯣꯏ, ꯏꯆꯥꯕꯨ ꯀꯔꯤ ꯋꯥꯠꯀꯦ? ꯏꯃꯥ ꯍꯥꯄꯛꯀꯦ꯫" "ꯏꯃꯥ, ꯌꯥꯔꯅꯤꯗ ꯅꯆꯥꯒꯤꯗꯤ, ꯌꯥꯔꯅꯤ꯫" ꯍꯥꯏꯔꯒ ꯆꯥꯛꯇꯨ ꯆꯥꯛꯈꯣꯝ ꯑꯃꯨꯛ ꯍꯨꯛꯇꯨꯅ ꯆꯥꯕ ꯁꯥꯔꯤ ꯃꯌꯥꯝ ꯃꯥꯡꯗꯨꯗ꯫ ꯂꯥꯗꯨꯗꯒꯤ ꯍꯦꯟꯅ ꯋꯥꯡꯗꯨꯅ ꯆꯥꯛꯇꯨ ꯁꯤꯡꯃꯨꯛ ꯋꯥꯡꯗꯧꯔꯦ꯫ ꯃꯗꯨ ꯎꯕꯗ ꯉꯁꯤꯗꯤ ꯐꯥꯔꯒꯦ ꯈꯟꯗꯨꯅ ꯊꯔꯣ ꯆꯥꯛꯁꯪꯗ ꯆꯪꯂꯛꯂꯒ ꯃꯥꯅ ꯉꯁꯥꯏꯗꯒꯤ ꯁꯤꯡꯗꯨꯅ ꯊꯝꯂꯤꯕ ꯈꯥꯕꯩ ꯃꯩ ꯏꯛꯂꯕ ꯉꯥꯡꯁꯪ ꯉꯥꯡꯕꯗꯨ ꯄꯥꯏꯔꯒ ꯊꯣꯔꯛꯂꯒ ꯑꯃꯨꯛ ꯍꯥꯏꯔꯛꯏ, "ꯁꯦ, ꯁꯦ, ꯏꯃꯥ, ꯆꯒꯦꯝ ꯄꯣꯝꯕꯁꯦ ꯈꯤꯇꯪ ꯍꯥꯞꯄꯤꯔꯛꯀꯦ ꯏꯆꯥꯒꯤ꯫" ꯑꯁꯤ ꯍꯥꯏꯔꯒ ꯅꯣꯏꯅꯣꯏꯒꯤ ꯃꯌꯥꯗ ꯈꯥꯕꯩ ꯉꯥꯡꯁꯪ ꯉꯥꯡꯕꯗꯨ ꯅꯝꯁꯤꯜꯂꯤ꯫ ꯏꯃꯥ, ꯁꯤꯔꯦ, ꯑꯩ ꯁꯤꯔꯦ, ꯑꯁ, ꯂꯩꯒꯁꯦ ꯂꯣꯏ ꯄꯣꯛꯑꯦ, ꯏꯇꯥ, ꯏꯇꯥ, ꯑꯩ ꯁꯥꯏꯌꯦ, ꯑꯩ ꯁꯥꯏ ꯁꯤꯗꯤ꯫ ꯍꯩ, ꯍꯤꯡꯆꯥꯕꯤ, ꯂꯣꯠꯈꯣꯗꯅ꯫ ꯇꯥꯏꯕꯪ ꯃꯤ ꯑꯩꯈꯣꯏꯒꯤ ꯏꯔꯛꯇ ꯁꯛ ꯂꯣꯠꯇꯨꯅ ꯍꯧꯖꯤꯛꯇꯤ, ꯍꯥ, ꯅꯪ ꯂꯩꯈꯣꯗꯅ꯫ ꯀꯔꯤ ꯁꯥꯔꯦ? ꯆꯥꯔꯕ ꯅꯠꯇ꯭ꯔꯣ? ꯇꯥꯏꯕꯪ ꯃꯤ ꯑꯩꯈꯣꯏꯒꯤ ꯑꯍꯥꯎꯕ ꯁꯥꯗꯣꯡꯗꯣ ꯅꯪ ꯆꯥꯔꯕ ꯅꯠꯇ꯭ꯔꯣ? ꯍꯅꯨꯕꯤ, ꯃꯤꯉꯣꯟꯗꯕꯨ ꯑꯗꯨꯝꯅ ꯇꯧꯕ ꯍꯧꯅꯕ꯭ꯔꯣ? ꯑꯩ ꯆꯦꯟꯈ꯭ꯔꯒꯦ, ꯑꯩ ꯆꯦꯟꯈ꯭ꯔꯒꯦ꯫ ꯑꯩ ꯇꯥꯏꯕꯪ ꯃꯤꯒ ꯆꯥꯖꯔꯣꯏ, ꯑꯩ ꯆꯥꯖꯔꯣꯏ ꯍꯥꯏꯔꯤꯕꯁꯤꯅꯤ꯫ ꯑꯩ ꯇꯥꯏꯕꯪ ꯃꯤ ꯆꯥꯔꯔꯣꯏ꯫ ꯉꯁꯤꯗꯒꯤ ꯇꯥꯏꯕꯪ ꯃꯤ ꯆꯥꯔꯔꯣꯏ꯫ ꯏꯇꯥ, ꯏꯇꯥ ꯁꯥꯏꯌꯦ, ꯁꯥꯏꯌꯦ ꯏꯇꯥ꯫ ꯑꯁꯤ ꯍꯥꯏꯔꯝꯂꯒ ꯃꯥꯅ ꯂꯩꯔꯤꯕ ꯌꯨꯝ ꯑꯗꯨ ꯇꯝꯅ ꯄꯥꯏꯈꯤꯔꯝꯃꯤ꯫ ꯊꯔꯣ ꯑꯃꯗꯤ ꯊꯥꯗꯣꯏꯒꯤ ꯃꯇꯥꯔꯣꯏꯁꯤꯡꯒꯅ ꯈꯨꯟꯖꯥ ꯄꯨꯝꯕꯗ ꯄꯥꯎ ꯄꯤꯗꯨꯅ ꯈꯨꯟꯖꯥ ꯄꯨꯝꯅꯃꯛꯁꯨ ꯃꯈꯣꯏꯒꯤ ꯈꯨꯜ ꯑꯁꯤꯗ ꯍꯤꯡꯆꯥꯕꯤ ꯂꯩꯔꯦ ꯍꯥꯏꯕ ꯈꯪꯅꯔꯝꯃꯤ꯫ ꯑꯁꯥꯎꯕꯅ ꯊꯨꯝꯍꯠꯂꯕ ꯈꯨꯟꯖꯥꯁꯤꯡ ꯑꯗꯨ ꯍꯤꯡꯆꯥꯕꯤ ꯅꯣꯏꯅꯣꯏꯅ ꯂꯩꯔꯤꯕ ꯌꯨꯝ ꯑꯗꯨ ꯇꯝꯅ ꯂꯥꯛꯂꯝꯃꯤ꯫ ꯑꯌꯣ, ꯑꯌꯣ, ꯏꯁꯤ, ꯑꯩꯒꯤ ꯂꯩꯁꯤꯗꯤ ꯇꯥꯏꯕꯪ ꯃꯤ ꯆꯥꯕꯗ ꯃꯍꯥꯎ ꯈꯪꯒꯗꯧ ꯃꯥꯟꯗ꯭ꯔꯦ꯫ ꯉꯁꯤꯗꯒꯤ ꯑꯃꯨꯛ ꯍꯟꯅ ꯇꯥꯏꯕꯪ ꯃꯤꯁꯨ ꯆꯥꯔꯔꯣꯏ꯫ ꯑꯣꯟꯊꯣꯛꯅ ꯐꯠꯈꯤꯗ꯭ꯔꯦꯗꯀꯣ ꯇꯥꯏꯕꯪ ꯃꯤ ꯅꯈꯣꯏꯁꯦ꯫ ꯑꯩꯒꯤ ꯈꯅꯥꯎꯁꯦ ꯍꯅꯨꯕꯤꯗꯨꯅ ꯌꯥꯅꯨꯡꯗ ꯏꯟꯁꯤꯜꯂꯛꯄ ꯃꯩꯗꯨꯅ ꯄꯣꯛꯊꯣꯛꯂꯕ ꯃꯥꯜꯂꯦ꯫ ꯂꯣꯏꯅ ꯂꯣꯏ, ꯁꯤ ꯑꯁ, ꯂꯣꯏꯔꯦ ꯃꯁꯤ꯫ ꯑꯌꯣ, ꯑꯌꯣ, ꯏꯃꯥ, ꯑꯩ ꯁꯤꯔꯦ, ꯏꯃꯥ, ꯁꯥꯏ꯫ ꯑꯁ꯫ ꯑꯁꯨꯝꯅ ꯅꯥꯍꯦꯗꯨ ꯂꯩꯔꯤꯉꯩ ꯈꯨꯟꯖꯥꯁꯤꯡꯅ ꯃꯥꯕꯨ ꯍꯧꯅ ꯀꯧꯔꯛꯏ꯫ "ꯍꯦ, ꯍꯤꯡꯆꯥꯕꯤ ꯅꯣꯏꯅꯣꯏ, ꯅꯪ ꯃꯄꯥꯟꯗ ꯊꯨꯅ ꯊꯣꯛꯂꯨ, ꯅꯠꯇ꯭ꯔꯕꯗꯤ ꯅꯪ ꯑꯩꯈꯣꯏꯅ ꯁꯣꯏꯗꯅ ꯍꯥꯠꯂꯅꯤ꯫" ꯑꯌꯣ, ꯀꯔꯤꯅꯣ ꯑꯩꯅ ꯑꯁꯨꯛ ꯀꯟꯅ ꯅꯥꯕꯒꯤ ꯑꯋꯥ ꯆꯩꯅꯥ ꯈꯥꯡꯂꯤꯉꯩꯁꯤꯗ ꯀꯧꯔꯛꯂꯤꯕꯁꯤꯅ? ꯍꯣ, ꯀꯅꯥꯅꯣ? ꯑꯩ ꯊꯣꯛꯂꯛꯄ ꯉꯝꯂꯔꯣꯏ ꯉꯁꯤꯗꯤ, ꯍꯌꯦꯡ ꯑꯣꯏꯅ ꯂꯥꯛꯄꯤꯔꯣ꯫ ꯈꯨꯟꯖꯥꯁꯤꯡꯅ ꯐꯅ ꯀꯧꯔꯕꯁꯨ ꯊꯣꯛꯂꯛꯇ꯭ꯔꯕꯗꯨꯗ ꯃꯥꯟꯖ ꯁꯥꯎꯅ ꯆꯪꯉꯛꯇꯨꯅ ꯃꯥꯒꯤ ꯀꯥꯗ ꯑꯋꯥ ꯆꯩꯅꯥ ꯈꯥꯡꯂꯤꯕꯤ ꯍꯤꯡꯆꯥꯕꯤ ꯅꯣꯏꯅꯣꯏꯒꯤ ꯂꯨꯁꯝꯗꯨ ꯇꯥꯞ ꯍꯥꯏꯗꯨꯅ ꯆꯤꯡꯊꯣꯔꯛꯏ꯫ ꯏꯍꯦ ꯇꯥꯏꯕꯪ ꯃꯤꯑꯣꯏꯕ, ꯑꯩꯕꯨ ꯊꯥꯗꯣꯛꯄꯤꯌꯨ꯫ ꯑꯩ ꯑꯃꯨꯛ ꯍꯟꯅ ꯇꯥꯏꯕꯪꯃꯤ ꯅꯈꯣꯏꯕꯨ ꯆꯥꯔꯣꯏ꯫ ꯑꯩ ꯄꯦꯜꯂꯦ꯫ ꯉꯁꯤ ꯍꯥꯏꯕ ꯅꯨꯃꯤꯠ ꯑꯁꯤꯗꯒꯤ ꯅꯈꯣꯏꯕꯨ ꯑꯃꯨꯛ ꯍꯟꯅ ꯆꯥꯔꯔꯣꯏ꯫ ꯑꯩꯕꯨ ꯊꯥꯖꯕꯤꯌꯨ, ꯏꯄꯨ ꯑꯃꯗꯤ ꯈꯨꯟꯖꯥꯁꯤꯡ꯫" ꯍꯤꯡꯆꯥꯕꯤ ꯅꯣꯏꯅꯣꯏꯅ ꯑꯁꯨꯝꯅ ꯍꯥꯏꯖꯕꯗꯒꯤ ꯈꯨꯟꯖꯥꯁꯤꯡꯅ ꯌꯥꯝꯅ ꯆꯥꯎꯔꯕ ꯁꯔꯪ ꯑꯃ ꯁꯦꯝꯂꯝꯃꯤ꯫ ꯃꯗꯨꯒꯤ ꯃꯅꯨꯡꯗ ꯍꯤꯡꯆꯥꯕꯤ ꯅꯣꯏꯅꯣꯏꯕꯨ ꯐꯥꯖꯤꯟꯗꯨꯅ ꯊꯝꯂꯝꯃꯤ꯫ ꯅꯥꯟꯊꯣꯛꯄ ꯉꯝꯗꯅꯕ ꯃꯑꯣꯡꯗ ꯃꯔꯣꯟ ꯃꯔꯣꯟ ꯅꯥꯏꯅ ꯎꯔꯤ ꯋꯥꯔꯤ ꯀꯌꯥ ꯑꯃꯅ ꯌꯦꯠꯁꯤꯟꯗꯨꯅ ꯀꯤꯁꯤꯜꯂꯤ꯫ ꯃꯥꯅ ꯇꯥꯏꯕꯪꯃꯤ ꯆꯥꯅꯤꯡꯂꯨꯕꯒꯤ ꯐꯪꯂꯤꯕ ꯆꯩꯅꯥ ꯑꯃꯗꯤ ꯈꯨꯟꯖꯥꯁꯤꯡꯗꯒꯤ ꯅꯥꯟꯊꯣꯛꯄ ꯉꯝꯗꯅ ꯂꯩꯔꯒꯗꯕ ꯑꯁꯤ ꯈꯟꯗꯨꯅ ꯍꯤꯡꯆꯥꯕꯤ ꯅꯣꯏꯅꯣꯏ ꯋꯥꯅ ꯁꯔꯪ ꯃꯅꯨꯡ ꯑꯗꯨ ꯂꯩꯔꯝꯃꯤ꯫ ꯈꯨꯟꯖꯥꯁꯤꯡꯗꯤ ꯍꯔꯥꯎꯕꯒꯤ ꯄꯟꯈꯩ ꯂꯩꯔꯝꯗꯦ꯫ ꯊꯔꯣꯕꯨꯁꯨ ꯌꯥꯝꯅ ꯊꯥꯒꯠꯅꯔꯝꯃꯤ꯫ ꯃꯥꯟꯖꯥ ꯃꯌꯥꯝ ꯃꯔꯛꯇꯒꯤ ꯂꯥꯞꯅ ꯊꯣꯛꯂꯛꯏ꯫ ꯃꯥꯅ ꯆꯠꯈꯤꯕꯗꯨ ꯊꯥꯗꯣꯏꯁꯨ ꯎꯔꯗꯨꯅ ꯇꯥꯟꯅꯔꯛꯏ꯫ "ꯏꯕꯨꯡ, ꯏꯕꯨꯡ, ꯀꯗꯥꯏ ꯆꯠꯄꯤꯔꯤꯕꯅꯣ ꯏꯕꯨꯡꯕꯣ?" "ꯏꯆꯟ, ꯅꯕꯨꯡꯁꯦ ꯈꯨꯟꯒꯤ ꯊꯣꯡ ꯉꯥꯛꯂꯨꯒꯦ꯫" "ꯏꯕꯨꯡ, ꯉꯁꯤꯁꯨ ꯅꯨꯄꯥ ꯊꯣꯛꯇꯕ ꯃꯒꯨꯝ ꯇꯨꯃꯤꯟ ꯂꯩꯈꯤꯗꯣꯏꯔꯥ?" "ꯏꯆꯟ, ꯑꯩꯁꯨ ꯏꯀꯥꯏꯗꯨꯅ ꯐꯣꯡꯗꯣꯛꯄ ꯉꯝꯗꯗꯨꯅ ꯂꯩꯔꯤꯕꯅꯤ ꯅꯐꯝꯗ꯫ ꯅꯪꯕꯨꯗꯤ ꯌꯥꯝꯅ ꯅꯨꯡꯁꯤꯔꯤꯕꯅꯤ ꯊꯃꯣꯏ ꯃꯅꯨꯡ ꯑꯁꯤꯗꯗꯤ꯫" "ꯑꯗꯨꯗꯤ ꯅꯆꯜꯒꯤ ꯈꯨꯖꯦꯡꯁꯦ ꯄꯥꯏꯗꯨꯅ ꯉꯁꯤ ꯀꯧꯕ ꯀꯣꯔꯧꯅꯣꯡ ꯑꯁꯤꯗꯒꯤ ꯏꯕꯨꯡꯒꯤ ꯁꯪꯒꯥꯏꯗ ꯄꯨꯕꯤꯔꯣ꯫" "ꯏꯆꯜꯒꯤ ꯄꯨꯛꯅꯤꯡꯅꯕꯨ ꯌꯥꯅꯤꯡꯂꯕ꯭ꯔꯅꯦ ꯋꯥꯐꯝ ꯑꯗꯨꯕꯨ ꯇꯁꯦꯡꯅꯃꯛꯀꯤ?" "ꯍꯣꯏ ꯏꯕꯨꯡ꯫" ꯊꯥꯗꯣꯏ ꯑꯃꯗꯤ ꯃꯥꯟꯖꯁꯨ ꯅꯨꯃꯤꯠ ꯑꯁꯤꯗ ꯃꯁꯥ ꯃꯁꯥ ꯌꯥꯅꯗꯨꯅ ꯆꯦꯜꯂꯝꯃꯤ꯫ ꯃꯇꯝ ꯈꯔ ꯂꯩꯕꯒ ꯃꯃꯥ ꯊꯔꯣꯅ ꯃꯆꯥꯅꯨꯄꯤ ꯊꯥꯗꯣꯏꯕꯨ ꯆꯥꯎꯅ ꯂꯨꯍꯣꯡꯕꯤꯔꯝꯃꯤ ꯃꯥꯟꯖꯗ꯫ ꯅꯨꯃꯤꯠ ꯑꯁꯤꯗꯒꯤ ꯃꯥꯟꯖ ꯑꯃꯗꯤ ꯊꯥꯗꯣꯏ ꯅꯨꯡꯉꯥꯏ ꯌꯥꯏꯐꯅ ꯑꯃꯗꯤ ꯅꯨꯡꯁꯤ ꯆꯥꯟꯅꯅ ꯂꯩꯈꯤꯔꯝꯃꯤ꯫